ꯅꯤꯡꯊꯤꯕꯤꯒꯤ ꯃꯌꯨꯝꯗ ꯑꯕꯦꯝ ꯃꯅꯦꯝꯒꯤ ꯆꯥꯅꯕꯅꯤ ꯍꯥꯏꯗꯨꯅ ꯆꯝꯐꯨꯠ ꯈꯔ ꯄꯨꯗꯨꯅ ꯃꯅꯦꯝ ꯂꯩꯍꯥꯎꯒꯤ ꯀꯥꯗ ꯆꯪꯂꯛꯏ꯫ ꯂꯩꯍꯥꯎ ꯐꯃꯨꯡꯗ ꯍꯤꯞꯇꯨꯅ ꯂꯩꯔꯝꯕꯗꯩ ꯃꯃꯧ ꯅꯨꯄꯤ ꯑꯕꯦꯝ ꯆꯪꯂꯛꯄ ꯎꯕꯗ ꯇꯞꯅ ꯍꯧꯒꯠꯇꯨꯅ ꯐꯝꯃꯤ꯫ "ꯏꯃꯥ, ꯆꯝꯐꯨꯠꯁꯦ ꯈꯔ ꯆꯥꯁꯤꯟꯕ ꯌꯥꯕ꯭ꯔꯥ ꯌꯦꯡꯁꯦ꯫ ꯉꯔꯥꯡꯁꯨ ꯆꯥꯛ ꯑꯗꯨꯝ ꯆꯥꯗ꯭ꯔꯤ꯫ ꯀꯩꯝꯇ ꯆꯥꯗ꯭ꯔꯗꯤ ꯍꯛꯆꯥꯡꯗꯣ ꯑꯃꯨꯛꯀ ꯍꯦꯟꯅ ꯁꯣꯛꯆꯤꯜꯂꯅꯤ꯫ ꯀꯔꯤꯝꯇ ꯆꯥꯅꯤꯡ ꯊꯛꯅꯤꯡꯕ ꯄꯣꯛꯇꯦ꯫ ꯏꯆꯥꯗꯨꯕꯨ ꯀꯗꯥꯏꯗꯅꯣ ꯂꯩꯔꯝꯗꯣꯏꯁꯤꯕꯣ? ꯃꯥꯒꯤ ꯍꯦꯛ ꯈꯟꯕꯗ ꯑꯩ ꯁꯤꯕ ꯉꯝꯃꯣꯏꯗꯧꯔꯦ꯫ ꯏꯃꯥ, ꯑꯩꯈꯣꯏ ꯅꯤꯡꯊꯤꯕꯤꯗꯣ ꯀꯩꯁꯨ ꯇꯧꯔꯝꯃꯣꯏꯌꯦ꯫ ꯃꯐꯝ ꯑꯃꯗ ꯁꯣꯏꯗꯅ ꯂꯩꯔꯝꯒꯅꯤ꯫ ꯌꯥꯝ ꯍꯦꯟꯅꯁꯨ ꯈꯟꯖꯤꯜꯂꯣꯏꯁꯦ꯫" "ꯀꯔꯝꯅꯗꯤ ꯈꯟꯖꯤꯜꯂꯣꯏ? ꯅꯍꯥꯟꯃꯨꯛꯀꯤ ꯃꯄꯣꯛꯇ ꯑꯩꯅ ꯀꯅꯥꯒꯤ ꯃꯐꯝꯗ ꯀꯔꯤ ꯄꯥꯞ ꯂꯪꯁꯤꯜꯂꯨꯕꯅ ꯍꯟꯗꯛꯃꯨꯛꯀꯤ ꯃꯄꯣꯛ ꯑꯁꯤꯗ ꯑꯩꯒꯤ ꯏꯆꯥꯅꯨꯄꯤ ꯅꯤꯡꯊꯤꯕꯤꯗ ꯑꯁꯨꯛ ꯌꯥꯝꯅ ꯑꯣꯠꯄꯤꯔꯤꯕꯅꯣ? ꯑꯩꯒꯤ ꯏꯆꯥꯁꯦ ꯄꯣꯛꯄꯗꯒꯤꯅ ꯉꯁꯤ ꯐꯥꯎꯕ ꯃꯅꯤꯡ ꯊꯨꯡꯕ ꯉꯝꯗꯅ ꯂꯥꯛꯂꯤꯕꯅꯤ꯫ ꯀꯔꯤ ꯀꯔꯝꯕ ꯆꯥꯌꯦꯡꯅ ꯏꯁꯣꯔ ꯃꯍꯥꯛꯅ ꯑꯩꯒꯤ ꯏꯆꯥꯗ ꯌꯦꯡꯂꯤꯕꯅꯣ? ꯃꯍꯥꯛꯀꯤ ꯍꯦꯛ ꯈꯟꯕꯗ ꯊꯃꯣꯏꯁꯦ ꯂꯩꯃꯟ ꯑꯣꯏꯔꯕꯅꯦ꯫" "ꯏꯃꯥ, ꯄꯨꯝꯅꯃꯛꯁꯦ ꯅꯣꯡꯗꯝꯕ ꯃꯥꯒꯤ ꯅꯣꯡꯗꯝꯈꯣꯅꯤ꯫ ꯑꯩꯈꯣꯏꯁꯨ ꯅꯣꯡꯃ ꯅꯠꯇ꯭ꯔꯒ ꯅꯣꯡꯃꯗꯤ ꯅꯨꯡꯉꯥꯏꯕ ꯁꯔꯨꯛꯇꯣ ꯁꯣꯏꯗꯅ ꯊꯨꯡꯂꯛꯈꯤꯅꯤ꯫ ꯏꯃꯥ, ꯑꯋꯥꯕ ꯋꯥꯈꯜ ꯁꯨꯝ ꯈꯟꯖꯤꯜ ꯂꯩꯔꯗꯤ ꯍꯛꯆꯥꯡꯗꯨ ꯌꯥꯔꯔꯣꯏ꯫ ꯑꯩꯈꯣꯏ ꯃꯌꯥꯝ ꯆꯪꯗꯅ ꯅꯤꯡꯊꯤꯕꯤꯕꯨ ꯐꯪꯅꯕ ꯊꯤꯁꯤ꯫" ꯃꯅꯤ ꯃꯃꯧ ꯋꯥꯔꯤ ꯁꯥꯟꯅꯔꯤꯉꯩ ꯇꯟꯖꯥꯗꯨꯗ ꯄꯨꯁꯄꯥ ꯀꯥꯗꯨꯗ ꯆꯪꯂꯛꯏ꯫ ꯑꯕꯦꯝꯅ, "ꯄꯨꯁꯄꯥ, ꯅꯪ ꯂꯥꯛꯏꯔꯥ? ꯆꯪꯂꯣ, ꯁꯤꯗ ꯐꯝꯃꯨ ꯂꯥꯛꯑꯣ꯫" ꯄꯨꯁꯄꯥ ꯆꯪꯁꯤꯜꯂꯛꯇꯨꯅ ꯂꯩꯍꯥꯎꯒꯤ ꯐꯃꯨꯡ ꯑꯗꯨꯒꯤ ꯃꯆꯤ ꯑꯃꯗ ꯐꯝꯊꯩ꯫ ꯑꯕꯦꯝꯅ, "ꯄꯨꯁꯄꯥ, ꯅꯪ ꯉꯥꯏꯍꯥꯛ ꯏꯃꯥꯒ ꯋꯥꯔꯤ ꯁꯥꯔꯝꯃꯨ꯫ ꯏꯅꯝꯃ ꯅꯪꯒꯤ ꯆꯥ ꯂꯣꯜꯂꯛꯀꯦ꯫ ꯏꯅꯝꯃ, ꯆꯥꯗꯣ ꯂꯣꯟꯕꯤꯔꯅꯨ꯫ ꯍꯧꯖꯤꯛꯇ ꯌꯨꯝꯗꯒꯤ ꯊꯛꯂꯛꯄꯗ ꯉꯥꯏꯔꯤꯌꯦ꯫" "ꯌꯨꯝꯗꯒꯤ ꯊꯛꯂꯛꯑꯕꯁꯨ ꯑꯩꯅ ꯂꯣꯟꯕ ꯆꯥꯒꯤ ꯃꯍꯥꯎꯒ ꯃꯥꯟꯅꯔꯣꯏꯗ꯫ ꯏꯅꯝꯃ ꯋꯥꯅꯕꯅꯤ꯫ ꯅꯣꯡꯃ ꯃꯇꯥꯡ ꯆꯥꯕ ꯑꯃꯗ ꯊꯛꯑꯁꯦ꯫ ꯑꯗꯣ ꯑꯩꯅ ꯂꯥꯛꯏꯁꯦ꯫" ꯂꯩꯍꯥꯎꯅ ꯃꯔꯛ ꯊꯠꯂꯒ ꯈꯨꯝꯂꯛꯏ꯫ "ꯏꯕꯦꯝꯃ ꯄꯨꯁꯄꯥ, ꯑꯩꯒꯤ ꯏꯆꯥꯅꯨꯄꯤꯒꯤ ꯀꯔꯤ ꯄꯥꯎ ꯂꯩꯔꯦ? ꯅꯪꯒꯤ ꯄꯥꯕꯨꯡꯅ ꯀꯔꯤ ꯍꯥꯏꯔꯤꯕꯒꯦ?" "ꯏꯃꯥ, ꯕꯕꯥꯍꯣꯏꯁꯨ ꯊꯤꯕ ꯌꯥꯕ ꯀꯟꯅ ꯊꯤꯔꯤ꯫ ꯍꯧꯖꯤꯛ ꯐꯥꯎꯒꯤ ꯑꯣꯏꯅꯗꯤ ꯅꯤꯡꯊꯤꯕꯤꯒꯤ ꯂꯪꯂꯥ ꯂꯪꯖꯤꯟ ꯑꯃꯐꯥꯎ ꯈꯪꯕ ꯉꯝꯗ꯭ꯔꯤ꯫ ꯑꯗꯨ ꯏꯃꯥ, ꯀꯩꯝꯇ ꯈꯟꯕꯤꯒꯅꯨ꯫ ꯅꯤꯡꯊꯤꯕꯤꯕꯨ ꯁꯣꯏꯗꯅ ꯐꯪꯅꯕ ꯊꯤꯒꯅꯤ꯫ ꯅꯆꯥꯅꯁꯨ ꯑꯉꯝꯕ ꯃꯇꯦꯡ ꯁꯣꯏꯗꯅ ꯄꯥꯡꯒꯅꯤ꯫ ꯍꯦ ꯏꯁꯣꯔ, ꯇꯣꯜꯂꯕꯤ ꯅꯅꯥꯏ ꯑꯩꯕꯨ ꯂꯧꯁꯤꯟꯕꯤꯔꯣ, ꯑꯁꯨꯛ ꯋꯥꯅ ꯍꯤꯡꯒꯗꯧ ꯁꯔꯨꯛꯄꯨꯗꯤ꯫" ꯁꯤ ꯍꯥꯏꯔꯒ ꯂꯩꯍꯥꯎꯗꯨ ꯀꯞꯄꯛꯏ꯫ ꯂꯩꯍꯥꯎꯅ ꯊꯃꯣꯏ ꯁꯣꯛꯅ ꯀꯞꯄꯗꯨ ꯎꯔꯒ ꯄꯨꯁꯄꯥ ꯑꯃꯗꯤ ꯑꯕꯦꯝꯗꯨ ꯅꯨꯡꯉꯥꯏꯇꯕ ꯄꯣꯛꯆꯩ꯫ ꯄꯨꯁꯄꯥꯅ ꯂꯩꯍꯥꯎꯕꯨ ꯊꯦꯝꯖꯤꯟꯕꯤꯔꯤ꯫ "ꯏꯃꯥꯅ ꯑꯗꯨꯝꯅ ꯄꯨꯛꯅꯤꯡ ꯁꯣꯟꯊꯔꯗꯤ ꯅꯆꯥ ꯑꯩꯈꯣꯏꯗꯤ ꯀꯔꯤ ꯑꯣꯏꯅꯤ? ꯏꯃꯥ, ꯅꯤꯡꯊꯤꯕꯤꯗꯨ ꯀꯩꯁꯨꯝ ꯇꯧꯔꯝꯃꯣꯏ꯫ ꯕꯕꯥꯅꯁꯨ ꯀꯟꯅ ꯊꯤꯗꯨꯅ ꯍꯣꯠꯅꯔꯤꯁꯤꯗꯤ꯫" ꯑꯕꯦꯝꯗ ꯑꯃꯨꯛ ꯑꯣꯟꯁꯤꯜꯂꯛꯑꯒ, "ꯏꯅꯝꯃ, ꯅꯤꯡꯊꯤꯕꯤꯅ ꯂꯩꯔꯝꯕ ꯌꯥꯕ ꯃꯐꯝ, ꯍꯥꯏꯗꯤ ꯈꯪꯅ ꯆꯥꯟꯅꯕ, ꯏꯅꯝꯃ ꯍꯣꯏꯅ ꯊꯥꯖꯕ ꯌꯥꯕ ꯃꯐꯝꯒꯗꯤ ꯂꯩꯕ꯭ꯔꯣ?" "ꯃꯥꯒꯤ ꯈꯪꯅ ꯆꯥꯟꯅꯕ ꯃꯔꯨꯞ ꯃꯄꯥꯡ ꯈꯨꯗꯤꯡꯃꯛ ꯐꯣꯟ ꯇꯧꯗꯨꯅ ꯍꯪꯂꯕꯅꯤ, ꯂꯥꯛꯇꯦꯅ ꯍꯥꯏꯔꯛꯏ꯫" "ꯏꯅꯝꯃ, ꯑꯩ ꯋꯥ ꯑꯝꯇꯒ ꯍꯪꯒꯦ꯫" "ꯍꯪꯉꯨ, ꯀꯔꯤ ꯋꯥꯅꯣ?" "ꯏꯅꯝꯃ, ꯅꯤꯡꯊꯤꯕꯤꯗ ꯊꯣꯛꯂꯤꯕ ꯊꯧꯗꯣꯛ ꯑꯁꯦ ꯃꯇꯧ ꯀꯔꯝꯅ ꯊꯣꯛꯈꯤꯕꯅꯣ? ꯋꯥꯔꯤꯁꯤꯡ ꯑꯗꯣ ꯑꯩꯉꯣꯟꯗ ꯑꯃꯨꯛꯇ ꯂꯤꯕꯤꯌꯨ꯫" ꯄꯨꯁꯄꯥꯒꯤ ꯋꯥꯍꯩꯗꯨ ꯇꯥꯔꯒ ꯑꯕꯦꯝꯗꯨ ꯃꯅꯦꯝꯗ ꯍꯥꯏꯐꯦꯠ ꯌꯦꯡꯂꯛꯏ꯫ ꯂꯩꯍꯥꯎꯅ ꯃꯉꯛ ꯍꯥꯏꯐꯦꯠ ꯅꯣꯝꯂꯛꯄ ꯑꯗꯨꯗ ꯑꯕꯦꯝꯅ ꯚꯥꯞ ꯇꯥꯔꯗꯨꯅ ꯄꯨꯁꯄꯥꯗ ꯌꯦꯡꯉꯒ ꯈꯨꯝꯂꯛꯏ꯫ "ꯄꯨꯁꯄꯥ, ꯋꯥꯔꯤꯁꯦ ꯌꯥꯝꯅ ꯁꯥꯡꯈ꯭ꯔꯦ꯫ ꯉꯁꯤꯗꯤ ꯃꯇꯥꯡ ꯆꯥꯗ꯭ꯔꯦ꯫ ꯅꯣꯡꯃ ꯃꯇꯥꯡ ꯆꯥꯕ ꯑꯃꯗ ꯁꯣꯏꯗꯅ ꯂꯤꯒꯦ꯫ ꯅꯪ ꯏꯅꯝꯃꯕꯨ ꯋꯥꯔꯧꯒꯅꯨꯀꯣ꯫" ꯑꯕꯦꯝꯒꯤ ꯋꯥꯍꯩ ꯑꯗꯨꯗ ꯄꯨꯁꯄꯥꯁꯨ ꯋꯥ ꯃꯈꯥ ꯇꯥꯈꯤꯗ꯭ꯔꯤ꯫ ꯅꯥꯀꯟ ꯑꯃꯗꯅ ꯗꯦꯜꯂꯤꯒꯤ ꯍꯣꯁꯇꯦꯜ ꯑꯃꯒꯤ ꯀꯥꯗ ꯖꯣꯟꯅ, "ꯃꯉꯥꯜ, ꯅꯪꯅ ꯇꯧꯔꯤꯁꯤ ꯌꯥꯝ ꯆꯨꯝꯗꯦ꯫ ꯅꯪ ꯄꯥꯞ ꯁꯣꯏꯗꯅ ꯄꯨꯒꯅꯤ꯫" "ꯚꯥꯏ, ꯑꯩꯗꯤ ꯀꯩꯒꯤ ꯄꯥꯞ ꯄꯨꯗꯣꯏꯕ? ꯃꯔꯥꯜ ꯂꯩꯖꯗꯕꯤ ꯅꯨꯄꯤ ꯀꯌꯥ ꯑꯃꯕꯨ ꯅꯪꯅ ꯂꯃꯈꯥꯡꯗ ꯃꯥꯡꯍꯟꯕꯒꯤ ꯃꯍꯩ ꯅꯪ ꯅꯣꯡꯃ ꯅꯠꯇ꯭ꯔꯒ ꯅꯣꯡꯃꯗꯤ ꯁꯣꯏꯗꯅ ꯐꯪꯂꯛꯀꯅꯤ꯫ ꯅꯪ ꯋꯥꯊꯤꯗꯣ ꯇꯥꯅꯤꯡꯗꯕꯅꯅꯦ ꯅꯥꯀꯣꯡ ꯆꯤꯛꯏ ꯇꯥꯔꯦ꯫ ꯑꯆꯨꯝꯕ ꯍꯥꯏꯔꯗꯤ ꯅꯪꯗꯤ ꯇꯥꯅꯤꯡꯉꯣꯏ꯫ ꯏꯆꯝ ꯆꯝꯖꯕꯤ, ꯁꯠꯀꯥꯏꯕ ꯂꯣꯏꯗ꯭ꯔꯤꯕꯤ, ꯄꯣꯝꯁꯥꯠꯅꯔꯤꯕꯤ ꯂꯩꯔꯥꯡ ꯀꯌꯥꯕꯨ ꯅꯈꯨꯠꯃꯛꯅ ꯂꯩꯈꯣꯛꯇꯒꯤ ꯍꯦꯛꯇꯣꯛꯇꯨꯅ ꯂꯩꯍꯤ ꯄꯦꯟꯅ ꯊꯛꯂꯒ ꯂꯩꯃꯥꯏꯊꯛꯇ ꯍꯨꯟꯗꯣꯛꯇꯨꯅ ꯃꯥꯡꯍꯜꯂꯤꯕꯁꯤꯕꯨ ꯅꯨꯄꯥ ꯑꯃ ꯑꯣꯏꯕꯒꯤ ꯂꯤꯆꯠꯂꯣ? ꯅꯪꯒꯤꯁꯨ ꯅꯆꯦ ꯅꯆꯜ ꯂꯩꯔꯤꯕꯅꯤ, ꯋꯥꯈꯜ ꯈꯤꯇꯪꯗꯤ ꯈꯟꯊꯧ꯫" "ꯃꯁꯤꯗ ꯑꯩꯒꯤ ꯏꯔꯥꯜꯕꯨ ꯀꯔꯤꯅꯣ? ꯃꯈꯣꯏ ꯃꯈꯣꯏꯅ ꯃꯁꯥꯅ ꯌꯥꯅ ꯇꯧꯈꯤꯕ ꯊꯕꯛ ꯉꯥꯛꯇꯅꯤ꯫ ꯃꯁꯤꯗ ꯑꯩꯒꯤ ꯏꯔꯥꯜ ꯑꯃꯠꯇ ꯂꯩꯇꯦ꯫ ꯑꯩꯁꯦ ꯀꯔꯝꯕ ꯃꯤꯅꯣ ꯃꯈꯣꯏꯅ ꯈꯪꯕ ꯉꯝꯗꯕꯁꯦ ꯃꯈꯣꯏꯒꯤ ꯑꯁꯣꯏꯕꯅꯤ꯫ ꯑꯩꯒꯤ ꯄꯨꯟꯁꯤꯅ ꯍꯤꯡꯂꯤꯕ ꯃꯈꯩꯗꯤ ꯅꯨꯡꯉꯥꯏꯊꯣꯛꯀꯅꯤ꯫ ꯑꯩꯅ ꯇꯧꯒꯦ ꯈꯟꯕ ꯊꯕꯛ ꯈꯨꯗꯤꯡꯃꯛ ꯏꯅꯤꯡꯇꯝꯅ ꯄꯥꯡꯊꯣꯛꯀꯅꯤ꯫ ꯍꯧꯖꯤꯛ ꯃꯇꯝꯁꯤꯗꯕꯨ ꯑꯁꯦꯡꯕ ꯅꯨꯡꯁꯤꯕ ꯂꯩꯔꯤꯕ꯭ꯔꯣ? ꯃꯃꯤꯡꯇꯒꯤ ꯅꯨꯡꯁꯤꯕꯅꯤ꯫ ꯅꯪꯒꯤ ꯋꯥꯈꯜꯅ ꯑꯗꯨ ꯌꯧꯅ ꯈꯜꯂꯕꯗꯤ ꯑꯩ ꯉꯁꯤꯗꯒꯤ ꯅꯪꯉꯣꯟꯗ ꯋꯥ ꯑꯃꯠꯇ ꯍꯥꯏꯔꯔꯣꯏ꯫ ꯉꯁꯤꯗꯒꯤ ꯅꯪ ꯑꯩꯒꯤ ꯃꯔꯨꯞ ꯑꯣꯏꯕꯒꯤ ꯃꯔꯤꯁꯨ ꯂꯣꯏꯅꯔꯕꯅꯤ꯫ ꯅꯪꯒꯨꯝꯕ ꯅꯨꯄꯤꯒꯤ ꯄꯨꯟꯁꯤꯕꯨ ꯀꯩꯁꯨ ꯂꯩꯇꯅ ꯈꯟꯕ ꯃꯤꯁꯛ ꯑꯃꯒ ꯂꯣꯏꯅꯕ ꯑꯩ ꯄꯥꯝꯗꯦ꯫ ꯃꯔꯥꯜ ꯂꯩꯖꯗ꯭ꯔꯕꯤ ꯅꯤꯡ꯫ ꯋꯥ ꯍꯥꯏꯕ ꯂꯣꯏꯗ꯭ꯔꯤꯉꯩ ꯃꯉꯥꯜꯅ ꯐꯠ ꯊꯠꯂꯒ ꯍꯥꯏꯔꯛꯏ, "ꯌꯥꯔꯦ, ꯃꯈꯥ ꯇꯥꯔꯅꯨ꯫ ꯅꯪ ꯑꯄꯥꯝꯕ ꯊꯕꯛ ꯑꯗꯨꯝ ꯇꯧ꯫ ꯑꯩꯁꯨ ꯑꯩ ꯑꯄꯥꯝꯕ ꯊꯕꯛ ꯑꯗꯨꯝ ꯇꯧꯒꯅꯤ꯫ ꯃꯁꯤꯗ ꯅꯪꯅ ꯊꯤꯡꯕꯒꯤ ꯍꯛ ꯂꯩꯇꯦ꯫ ꯅꯪꯁꯦ ꯀꯔꯝꯕ ꯃꯤꯅꯣ ꯑꯩ ꯆꯞ ꯆꯥꯅ ꯈꯪꯕꯖꯥꯠꯅꯤ꯫ ꯅꯪꯅ ꯒ꯭ꯌꯥꯟ ꯌꯥꯝꯅ ꯇꯥꯕ ꯁꯥꯗꯨꯅ ꯑꯩꯉꯣꯟꯗ ꯑꯦꯗꯚꯥꯏꯁ ꯄꯤꯔꯒ ꯑꯩꯅ ꯂꯧꯒꯗꯕ ꯅꯠꯇꯦ꯫ ꯅꯪꯒ ꯂꯣꯏꯅꯗ꯭ꯔꯕꯁꯨ ꯑꯩꯉꯣꯟꯗ ꯃꯥꯡꯖꯕ ꯀꯩꯁꯨ ꯂꯩꯇꯦꯅ꯫ ꯐꯩ, ꯐꯩ, ꯌꯦꯡꯅꯕ ꯇꯥꯔꯦꯗꯅ꯫ ꯉꯁꯤ ꯅꯪꯅ ꯑꯩꯉꯣꯟꯗ ꯍꯥꯏꯔꯤꯕ ꯋꯥꯁꯦ ꯃꯇꯝ ꯄꯨꯝꯅꯃꯛꯇ ꯀꯥꯎꯗꯕ ꯑꯣꯏꯌꯨ꯫ ꯃꯇꯝ ꯑꯃꯗ ꯅꯪ ꯑꯩꯉꯣꯟꯗꯁꯨ ꯍꯥꯏꯖꯕ ꯂꯥꯛꯈꯤꯅꯤ꯫ ꯃꯇꯝꯗꯨꯗ ꯅꯪꯒꯤ ꯋꯥ ꯑꯩꯅ ꯇꯥꯒꯗꯧꯕ ꯅꯠꯇꯦ꯫" ꯋꯥꯍꯩꯁꯤ ꯍꯥꯏꯔꯝꯃꯒ ꯖꯣꯟꯗꯨ ꯌꯥꯝꯅ ꯁꯥꯎꯅ ꯊꯣꯛꯈꯤ꯫ ꯖꯣꯟ ꯊꯣꯛꯈ꯭ꯔꯕ ꯃꯇꯨꯡ ꯃꯉꯥꯜ ꯃꯊꯟꯇ ꯃꯆꯤꯟꯗ ꯃꯨꯔꯨꯝ ꯃꯨꯔꯨꯝ ꯁꯣꯜꯂꯤ꯫ "ꯁꯠꯂꯥ! ꯃꯥꯒꯨꯝꯕ ꯑꯃꯅ ꯑꯩꯉꯣꯟꯗ ꯑꯦꯗꯚꯥꯏꯁꯀ ꯄꯤꯗꯅ꯫ ꯐꯅ ꯂꯨꯅ ꯇꯤꯟꯅꯕ ꯃꯔꯨꯞ ꯑꯣꯏꯔꯁꯨ ꯑꯩꯒꯤ ꯑꯅꯤꯡꯕ ꯑꯄꯥꯝꯕꯗ ꯌꯦꯜꯂꯛꯄ ꯃꯤꯗꯤ ꯑꯩꯒꯤꯁꯨ ꯌꯦꯛꯅꯕꯅꯤ꯫" ꯁꯣꯝꯗꯅ ꯀꯤꯆꯟꯗ ꯌꯥꯏꯐꯕꯅ, "ꯏꯃꯥ, ꯅꯪꯒꯤ ꯁꯪꯒꯣꯝꯗꯨꯕꯨ ꯂꯣꯟꯕ ꯂꯣꯏꯗ꯭ꯔꯤꯕꯣ?" ꯕꯤꯅꯥꯅ, "ꯂꯣꯏꯔꯦ, ꯂꯣꯏꯔꯦ꯫ ꯑꯦ, ꯅꯪꯗꯤ ꯍꯧꯖꯤꯛꯐꯥꯎ ꯂꯣꯏꯁꯤꯟꯗ꯭ꯔꯕꯣ? ꯍꯣꯁꯄꯤꯇꯥꯜꯒ ꯆꯠꯂꯔꯣꯏꯗ꯭ꯔꯣ?" "ꯆꯠꯂꯔꯣꯏ, ꯉꯁꯤꯗꯤ ꯄꯣꯊꯥꯔꯒꯦ꯫" ꯕꯤꯅꯥ ꯃꯃꯤꯠ ꯃꯅꯥꯗꯨ ꯆꯥꯐꯨꯃꯨꯛ ꯂꯥꯎꯅ ꯂꯥꯎꯊꯣꯛꯑꯒ ꯃꯆꯥꯅꯨꯄꯥꯗ ꯃꯨꯟꯅ ꯌꯦꯡꯉꯒ ꯍꯥꯏꯔꯛꯏ, "ꯉꯁꯤꯒꯤ ꯅꯨꯃꯤꯠꯁꯤꯕꯨ ꯃꯅꯤꯡꯂꯣꯝꯗꯒꯤ ꯊꯣꯛꯈꯤꯕ ꯖꯥꯠꯂꯣ?" "ꯑꯁ, ꯏꯃꯥ, ꯅꯪ ꯋꯥꯊꯤꯗꯣ ꯑꯃꯨꯛ ꯍꯧꯔꯛꯑꯕꯣ? ꯃꯤ ꯑꯉꯥꯡꯁꯦ ꯒꯨꯂꯤ ꯆꯥꯕꯩ ꯃꯇꯝ ꯑꯣꯏꯔꯕꯅꯤ꯫ ꯁꯪꯒꯣꯝꯗꯣ ꯂꯣꯏꯔꯗꯤ ꯄꯨꯔꯛꯑꯣ, ꯒꯨꯂꯤ ꯄꯤꯖꯅꯕ꯫" "ꯅꯪꯕꯨ ꯑꯩꯒꯤ ꯏꯆꯥꯅꯨꯄꯥ ꯕꯨꯡꯗꯨꯅꯤꯀꯣ?" "ꯏꯃꯥ, ꯑꯩꯁꯦ ꯅꯆꯥꯅꯨꯄꯥ ꯕꯨꯡꯗꯨ ꯅꯠꯇ꯭ꯔꯗꯤ ꯀꯅꯥ ꯑꯣꯏꯗꯣꯔꯤꯒꯦ?" "ꯆꯨꯝꯗꯤ ꯆꯨꯝꯃꯤꯀꯣ꯫" "ꯏꯃꯥ, ꯑꯩ ꯁꯥꯎꯔꯛꯑꯗꯤꯅꯦ, ꯅꯥꯇꯩ ꯆꯥꯔꯣꯏꯗ꯫" "ꯍꯥ ꯍꯥ, ꯑꯃꯨꯛꯇꯕꯨ ꯅꯣꯛꯈꯤꯒꯦꯗ ꯍꯩ꯫ ꯅꯣꯡꯃꯇ ꯌꯨꯝꯒꯤ ꯃꯈꯥꯗ ꯂꯩꯕ ꯍꯩꯅꯗꯕ ꯍꯣꯁꯄꯤꯇꯥꯜꯗ ꯆꯠꯇꯕꯒꯤꯗ ꯍꯣꯠꯅꯕ ꯑꯩꯒꯤ ꯏꯆꯥꯅꯨꯄꯥꯁꯦ ꯉꯁꯤꯗꯤ ꯌꯨꯝꯗꯒ ꯈꯪꯂꯩ ꯂꯩꯅꯤꯡꯉꯤꯁꯦ ꯃꯔꯝ ꯌꯥꯝ ꯂꯩꯀꯣ꯫ ꯏꯃꯥ ꯚꯥꯞ ꯂꯣꯏꯅ ꯇꯥꯏꯗ꯫ ꯏꯃꯥꯅꯦ, ꯚꯥꯞ ꯂꯣꯏꯅ ꯇꯥꯏ ꯍꯥꯏꯁꯤꯅꯤꯀꯣ꯫ ꯑꯣꯏꯕ ꯌꯥꯕ ꯌꯥꯕ ꯌꯥꯝꯅ ꯂꯩꯀꯣ꯫ ꯍꯧꯔꯛꯑꯗꯧꯅꯤ ꯑꯩꯈꯣꯏ ꯏꯃꯥꯒꯤ ꯚꯥꯞꯅ ꯗꯣꯂꯥꯟ ꯁꯥꯒꯠꯄꯤꯁꯦ꯫ ꯀꯗꯥꯏ? ꯋꯥꯊꯤ ꯉꯥꯡ ꯂꯩꯗꯧ ꯁꯔꯨꯛ ꯁꯪꯒꯣꯝꯗꯣ ꯁꯠ ꯁꯠ ꯍꯥꯏꯔꯛꯑꯣ꯫" ꯕꯤꯅꯥ ꯋꯥ ꯃꯈꯥ ꯇꯥꯗ꯭ꯔꯦ꯫ ꯃꯆꯥꯅꯨꯄꯥꯒꯤ ꯃꯇꯧꯗꯨ ꯎꯔꯒ ꯅꯣꯛꯅꯤꯡꯕꯁꯨ ꯐꯥꯎꯏ꯫ ꯅꯣꯛꯐꯦꯠ ꯅꯣꯛꯐꯦꯠ ꯇꯧꯔꯒ ꯁꯪꯒꯣꯝꯗꯨ ꯒ꯭ꯂꯥꯁ ꯑꯃꯗ ꯍꯩꯔꯒ ꯄꯤ꯫ "ꯁꯦ, ꯁꯦ, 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 ꯏꯆꯥ ꯂꯤꯟꯊꯣꯏꯗꯣ ꯒꯨꯂꯤꯀꯥꯗꯣ ꯐꯖꯅ ꯄꯤꯖꯔꯒꯅꯦ ꯄꯣꯊꯥꯍꯜꯂꯝꯃꯨ꯫ ꯑꯩ ꯃꯥꯒꯤ ꯆꯥꯕ ꯌꯥꯅꯕꯅꯦ ꯀꯩ ꯀꯩꯅꯣ ꯑꯃꯨꯛ ꯁꯦꯝꯕꯤꯔꯛꯀꯦ꯫" "ꯍꯣꯏ꯫" ꯋꯥꯍꯩꯁꯤ ꯈꯛ ꯍꯥꯏꯔꯝꯃꯒ ꯁꯪꯒꯣꯝ ꯌꯥꯎꯕ ꯒ꯭ꯂꯥꯁꯇꯨ ꯄꯨꯗꯨꯅ ꯀꯤꯆꯟꯗꯩ ꯊꯣꯛꯈ꯭ꯔꯦ꯫ ꯌꯥꯏꯐꯕ ꯍꯦꯛ ꯊꯣꯛꯈꯤꯕꯒ ꯕꯤꯅꯥꯗꯨ ꯃꯆꯤꯟꯗ ꯁꯣꯜꯂꯤ꯫ "ꯑꯩꯒꯤ ꯏꯆꯥꯅꯨꯄꯥꯁꯦ ꯋꯥꯈꯜ ꯑꯃ ꯂꯥꯛꯄ ꯃꯥꯜꯂꯤꯗ꯫ ꯅꯨꯄꯤ ꯎꯕ ꯌꯥꯔꯝꯗꯕ ꯃꯥꯅ ꯅꯨꯄꯤꯒꯤ ꯁꯦꯕꯥꯒ ꯇꯧꯈꯠꯂꯛꯄꯁꯤꯗꯤ ꯀꯣꯛꯁꯦ ꯑꯐꯕ ꯑꯃꯠꯇ ꯈꯜꯂꯨ ꯍꯥꯏꯕ ꯉꯝꯗꯦꯀꯣ ꯑꯩ꯫ ꯍꯟꯗꯛ ꯃꯇꯥꯡꯁꯤꯗ ꯑꯩꯒꯤ ꯏꯆꯥꯅꯨꯄꯥ ꯄꯥꯈꯪ ꯁꯥꯔꯤꯁꯦ ꯕꯁꯟꯇ ꯂꯥꯛꯄ ꯁꯣꯏꯗ꯭ꯔꯦꯍꯦ꯫" ꯇꯨꯡꯂꯣꯝꯗꯒꯤ, "ꯀꯅꯥꯅꯣ ꯕꯁꯟꯇ ꯂꯥꯛꯇꯣꯏꯁꯤꯕꯣ?" ꯕꯤꯁꯣꯅ ꯍꯥꯏꯔꯛꯄꯅꯤ꯫ ꯕꯤꯅꯥ ꯃꯃꯥꯏꯗꯨ ꯐꯠ ꯂꯩꯊꯣꯛꯑꯒ, "ꯈꯪꯉꯤ, ꯃꯣꯏ ꯄꯥꯕꯨꯡꯒꯤ ꯀꯥꯔꯟꯁꯤꯗꯤꯕ ꯍꯧꯖꯤꯛꯐꯥꯎ ꯍꯦꯛ ꯇꯣꯛꯇ꯭ꯔꯤ꯫ ꯀꯅꯥꯅꯣꯅꯦ ꯍꯅꯨꯊꯪꯁꯤꯗ ꯕꯁꯟꯇ ꯂꯥꯛꯇꯣꯏꯁꯦ?" "ꯀꯅꯥꯕꯨ ꯑꯣꯏꯅꯤꯒꯦ? ꯅꯆꯥꯅꯨꯄꯥ ꯅꯨꯄꯤ ꯊꯤ ꯈꯪꯗꯕ ꯑꯃ ꯂꯩꯔꯤꯁꯦ ꯅꯠꯇꯅ꯫" "ꯀꯔꯤꯅꯣꯅꯦ ꯃꯃꯥ ꯅꯪꯅ ꯍꯥꯏꯗꯨꯕꯣ? ꯃꯣꯏ ꯄꯥꯕꯨꯡꯗꯤ ꯀꯩꯝꯇ ꯈꯪꯉꯨꯏꯌꯦ꯫ ꯅꯆꯥꯅꯨꯄꯥꯒꯤ ꯍꯣꯡꯂꯛꯏꯕ ꯃꯑꯣꯡꯁꯦ ꯀꯩꯝꯇ ꯎꯕꯤꯗ꯭ꯔꯕꯣ?" "ꯍꯥꯏꯁꯨ ꯍꯥꯏꯕꯅꯤ ꯃꯃꯥ, ꯏꯆꯥ ꯂꯤꯟꯊꯣꯏꯁꯦ ꯑꯣꯟꯊꯣꯛꯅꯁꯨ ꯐꯖꯩ꯫ ꯃꯍꯥꯛꯅ ꯃꯤꯔꯣꯜ ꯇꯥꯔꯛꯇꯨꯅ ꯋꯥꯔꯤ ꯋꯥꯇꯥꯏ ꯐꯖꯅ ꯍꯦꯛ ꯁꯥꯟꯅꯕ ꯌꯥꯔꯛꯄꯒ ꯃꯌꯨꯝꯗ ꯆꯠꯂꯒꯅꯦ, ꯃꯣꯏꯒꯤ ꯑꯍꯜ ꯂꯃꯟꯁꯤꯡ ꯎꯅꯔꯒ ꯏꯃꯧ ꯑꯣꯏꯖꯔꯒꯦ ꯍꯦꯛꯇ ꯍꯥꯏꯔꯨꯔꯁꯤ꯫" "ꯏꯔꯥꯡꯗꯤ ꯑꯩꯉꯣꯟꯗꯒꯤ ꯃꯣꯏ ꯄꯥꯕꯨꯡꯅ ꯍꯦꯟꯖꯤꯟ ꯂꯩꯔꯝꯃꯦꯗꯅ꯫" ꯅꯥꯀꯟ ꯑꯃꯗꯅ ꯀꯥꯗ ꯌꯥꯏꯐꯕ ꯃꯈꯨꯠꯇ ꯁꯪꯒꯣꯝ ꯌꯥꯎꯕ ꯒ꯭ꯂꯥꯁ ꯑꯗꯨ ꯄꯥꯏꯗꯨꯅ ꯅꯤꯡꯊꯤꯕꯤꯅ ꯂꯩꯔꯤꯕ ꯀꯥ ꯑꯗꯨꯗ ꯆꯪꯂꯛꯏ꯫ ꯌꯥꯏꯐꯕꯅ ꯆꯪꯂꯛꯄꯗ ꯅꯤꯡꯊꯤꯕꯤꯒꯤ ꯑꯣꯏꯔꯝꯃꯤꯕ ꯐꯤꯕꯝꯗꯨ ꯎꯕꯗ ꯃꯁꯥ ꯄꯨꯝꯕ ꯁ꯭ꯋꯥꯏ ꯂꯥꯎꯏ꯫ ꯄꯟꯊꯕ ꯇꯧꯗꯅ ꯅꯤꯡꯊꯤꯕꯤꯒꯤ ꯃꯅꯥꯛꯇ ꯆꯪꯁꯤꯜꯂꯛꯇꯨꯅ ꯃꯈꯨꯠꯇ ꯄꯥꯏꯔꯤꯕ ꯁꯪꯒꯣꯝ ꯌꯥꯎꯕ ꯒ꯭ꯂꯥꯁ ꯑꯗꯨ ꯅꯥꯀꯟꯗ ꯂꯩꯔꯤꯕ ꯇꯦꯕꯜ ꯃꯊꯛ ꯑꯗꯨꯗ ꯊꯝꯂꯒ ꯅꯤꯡꯊꯤꯕꯤꯒꯤ ꯃꯅꯥꯛꯇ ꯐꯝꯊꯔꯛꯏ꯫ "ꯂꯤꯟꯊꯣꯏ, ꯀꯩꯗꯧꯔꯒꯦ? ꯅꯪꯅ ꯃꯈꯥꯁꯤꯗ ꯐꯝꯂꯒ ꯀꯞꯄꯒ ꯂꯩꯔꯝꯃꯤꯁꯤꯕꯣ?" ꯌꯥꯏꯐꯕꯅ ꯍꯪꯂꯤꯕ ꯋꯥꯍꯪ ꯑꯗꯨꯒꯤ ꯄꯥꯎꯈꯨꯝ ꯄꯤꯕꯒꯤ ꯃꯍꯨꯠ ꯌꯥꯏꯐꯕꯗ ꯈꯪꯀꯣꯟ ꯀꯣꯟꯁꯤꯜꯂꯛꯇꯨꯅ ꯍꯤꯛ ꯍꯤꯛ ꯂꯥꯎꯅ ꯀꯞꯄꯒ ꯍꯥꯏꯔꯛꯏ, "ꯀꯀꯥ, ꯑꯩ ꯏꯊꯟꯇ ꯀꯥꯁꯤꯗ ꯂꯩꯕ ꯀꯤꯌꯦ꯫ ꯅꯪ ꯌꯥꯝꯅ ꯐꯠꯇꯦ꯫ ꯑꯩꯕꯨ ꯏꯊꯟꯇ ꯀꯥꯁꯤꯗ ꯂꯩꯍꯜꯂꯤꯕ ꯀꯩꯒꯤꯅꯣ?" ꯅꯤꯡꯊꯤꯕꯤꯅ ꯀꯣꯜꯂꯤꯕ ꯃꯈꯨꯠ ꯑꯗꯨ ꯇꯞꯅ ꯂꯧꯊꯣꯛꯑꯒ ꯌꯥꯏꯐꯕꯅ ꯍꯥꯏꯔꯛꯏ, "ꯀꯩꯒꯤ ꯀꯤꯔꯤꯅꯣ? ꯅꯪ ꯀꯀꯥ ꯂꯩꯔꯤꯁꯤꯗꯤ꯫ ꯁꯦ, ꯍꯧꯒꯠꯂꯣ꯫ ꯐꯃꯨꯡꯗꯅꯦ ꯒ꯭ꯌꯥꯟ ꯇꯥꯅ ꯐꯝꯂꯒ ꯋꯥꯔꯤ ꯁꯥꯁꯤ꯫" ꯌꯥꯏꯐꯕꯅ ꯍꯥꯏꯕꯒꯤ ꯃꯇꯨꯡ ꯏꯟꯅ ꯅꯤꯡꯊꯤꯕꯤꯗꯨ ꯃꯈꯥꯗ ꯐꯝꯂꯝꯕꯗꯒꯤ ꯍꯧꯒꯠꯂꯒ ꯐꯃꯨꯡꯗ ꯀꯥꯈꯠꯇꯨꯅ ꯐꯝꯈ꯭ꯔꯦ꯫ ꯌꯥꯏꯐꯕꯁꯨ ꯍꯧꯒꯠꯇꯨꯅ ꯇꯦꯕꯜ ꯃꯊꯛꯇ ꯂꯩꯔꯤꯕ ꯁꯪꯒꯣꯝ ꯌꯥꯎꯕ ꯒ꯭ꯂꯥꯁ ꯑꯗꯨ ꯄꯥꯏꯔꯒ ꯅꯤꯡꯊꯤꯕꯤꯒꯤ ꯃꯅꯥꯛꯇ ꯐꯝꯂꯛꯏ꯫ "ꯁꯦ, ꯁꯪꯒꯣꯝꯁꯦ ꯊꯛꯆꯜꯂꯣ, ꯑꯗꯨꯒ ꯒꯨꯂꯤ ꯆꯥꯅꯕ꯫" "ꯀꯀꯥ, ꯑꯩ ꯁꯪꯒꯣꯝ ꯊꯛꯅꯤꯡꯗꯤꯌꯦ꯫" "ꯁꯪꯒꯣꯝꯁꯦ ꯊꯛꯇ꯭ꯔꯗꯤ ꯒꯨꯂꯤꯁꯦ ꯀꯃꯥꯏꯅ ꯆꯥꯅꯤ? ꯆꯥꯛꯁꯨ ꯅꯤꯡꯊꯤ ꯅꯨꯡꯉꯥꯏꯅ ꯆꯥꯎ ꯌꯥꯗꯦ꯫ ꯑꯗꯨꯃꯥꯏꯅ ꯆꯥꯅꯤꯡꯗꯦ ꯆꯥꯅꯤꯡꯗꯦꯅ ꯆꯥꯗ꯭ꯔꯗꯤ ꯍꯛꯆꯥꯡꯗꯣ ꯀꯃꯥꯏꯅ ꯐꯒꯅꯤ?" "ꯑꯩ ꯀꯩꯝꯇ ꯆꯥꯅꯤꯡꯗꯦꯕ꯫" "ꯅꯪꯅ ꯆꯥꯅꯤꯡꯗ꯭ꯔꯁꯨ ꯀꯀꯥꯒꯤꯗꯃꯛ ꯈꯜꯂꯒꯅꯦ, ꯁꯪꯒꯣꯝꯁꯦ ꯊꯛꯆꯤꯜꯂꯣꯕ꯫" ꯌꯥꯏꯐꯕꯒꯤ ꯋꯥꯍꯩ ꯑꯗꯨꯗ ꯅꯤꯡꯊꯤꯕꯤꯗꯨ ꯌꯥꯏꯐꯕꯗ ꯍꯥꯏꯐꯦꯠ ꯌꯦꯡꯂꯛꯏ꯫ ꯌꯥꯏꯐꯕ ꯋꯥ ꯀꯩꯝꯇ ꯍꯥꯏꯗꯅ ꯊꯛꯆꯜꯂꯣ ꯍꯥꯏꯕꯒꯤ ꯃꯑꯣꯡꯗ ꯃꯉꯛꯇꯣ ꯍꯥꯏꯐꯦꯠ ꯅꯣꯝꯂꯒ ꯏꯪꯒꯤꯠ ꯄꯤꯔꯛꯏ꯫ ꯅꯤꯡꯊꯤꯕꯤ ꯋꯥ ꯃꯈꯥ ꯇꯥꯗ꯭ꯔꯤ꯫ ꯌꯥꯏꯐꯕꯒꯤ ꯃꯈꯨꯠꯇꯒꯤ ꯁꯪꯒꯣꯝ ꯌꯥꯎꯕ ꯒ꯭ꯂꯥꯁ ꯑꯗꯨ ꯂꯧꯔꯒ ꯀꯨꯠ ꯀꯨꯠ ꯂꯥꯎꯅ ꯑꯃꯨꯛꯀꯤ ꯈꯨꯆꯤꯡꯗ ꯁꯣꯔ ꯊꯤꯡꯉꯒ ꯂꯣꯏꯅ ꯊꯛꯆꯤꯟꯈ꯭ꯔꯦ꯫ ꯊꯛꯄ ꯂꯣꯏꯔꯒ ꯒ꯭ꯂꯥꯁ ꯑꯗꯨ ꯌꯥꯏꯐꯕꯗ ꯄꯤꯔꯛꯏ꯫ "ꯁꯦ, ꯊꯛ ꯂꯣꯏꯔꯦ, ꯒꯨꯂꯤꯗꯨ ꯄꯤꯔꯛꯑꯣ ꯆꯥꯔꯒꯦ꯫" ꯌꯥꯏꯐꯕꯗꯤ ꯅꯤꯡꯊꯤꯕꯤꯒꯤ ꯃꯇꯧ ꯑꯗꯨꯗ ꯅꯣꯛꯐꯦꯠ ꯇꯧꯔꯒ ꯒ꯭ꯂꯥꯁꯇꯨ ꯅꯤꯡꯊꯤꯕꯤꯒꯤ ꯃꯈꯨꯠꯇꯒꯤ ꯂꯧꯔꯒ ꯅꯥꯀꯟꯗ ꯂꯩꯔꯤꯕ ꯇꯦꯕꯜ ꯑꯗꯨꯗ ꯊꯝꯃꯤ꯫ ꯅꯤꯡꯊꯤꯕꯤꯅ ꯆꯥꯗꯕ ꯒꯨꯂꯤꯁꯤꯡ ꯑꯗꯨ ꯄꯤꯔꯝꯃꯤ꯫ ꯅꯤꯡꯊꯤꯕꯤꯁꯨ ꯍꯣꯏꯅꯤ ꯃꯥꯏꯅꯤ ꯀꯩꯝꯇ ꯍꯥꯏꯗꯕ ꯃꯈꯩ ꯄꯤꯔꯛꯂꯤꯕ ꯒꯨꯂꯤꯗꯨ ꯂꯧꯔꯝꯃꯤ꯫ ꯑꯗꯨꯒ ꯑꯃꯨꯛ ꯌꯥꯏꯐꯕꯅ ꯇꯦꯕꯜ ꯃꯊꯛꯇ ꯂꯩꯔꯤꯕ ꯏꯁꯤꯡ ꯕꯣꯇꯜ ꯑꯗꯨ ꯇꯥꯞ ꯂꯧꯔꯗꯨꯅ ꯅꯤꯡꯊꯤꯕꯤꯗ ꯄꯤꯔꯛꯏ꯫ ꯑꯗꯨꯒ ꯍꯥꯏꯔꯛꯄꯅꯤ, "ꯒꯨꯂꯤꯁꯦ ꯆꯥꯁꯜꯂꯣ꯫" ꯌꯥꯏꯐꯕꯒꯤ ꯃꯈꯨꯠꯇꯒꯤ ꯏꯁꯤꯡ ꯕꯣꯇꯜꯗꯨꯒ ꯂꯧꯔꯒ ꯒꯨꯂꯤꯗꯨ ꯆꯥꯁꯤꯟꯈ꯭ꯔꯦ꯫ ꯑꯗꯨꯅꯤꯗꯅ ꯃꯔꯝ ꯑꯣꯏ꯫ "ꯀꯀꯥ, ꯑꯩꯁꯦ ꯀꯌꯥꯝ ꯀꯨꯏꯅ ꯒꯨꯂꯤ ꯆꯥꯈꯤꯗꯣꯏꯅꯣ?" "ꯅꯪꯅ ꯅꯥꯕ ꯍꯦꯛ ꯐꯠꯇ꯭ꯔꯤ ꯐꯥꯎꯕ ꯆꯥꯈꯤꯗꯣꯏꯅꯤ꯫" "ꯑꯁ, ꯑꯗꯨꯗꯤ ꯇꯜꯂꯤꯗ꯫" "ꯇꯟꯕ ꯌꯥꯗꯦ꯫ ꯒꯨꯂꯤꯁꯤꯡꯁꯦ ꯃꯇꯝ ꯆꯥꯡ ꯅꯥꯏꯅ ꯍꯦꯛ ꯆꯥꯗ꯭ꯔꯕ ꯑꯅꯥꯕꯁꯦ ꯐꯕ ꯉꯝꯃꯣꯏꯗꯧꯔꯤꯅꯤ꯫" "ꯍꯣꯏ, ꯑꯩ ꯆꯥꯔꯒꯦꯕ꯫ ꯑꯗꯣ ꯑꯩꯁꯦ ꯀꯀꯥ ꯍꯣꯏꯗ ꯀꯌꯥꯝ ꯀꯨꯏꯅ ꯂꯩꯈꯤꯗꯣꯏꯅꯣ?" "ꯄꯨꯟꯁꯤ ꯆꯨꯞꯄꯒꯤ꯫" ꯌꯥꯏꯐꯕꯒꯤ ꯃꯆꯤꯟꯗꯒꯤ ꯐꯠ ꯂꯥꯎꯅ ꯍꯥꯏꯗꯣꯛꯈꯤꯕꯅꯤ꯫ "ꯑꯦ, ꯀꯩꯒꯤ?" "ꯍꯥ? ꯅꯠꯇꯦ, ꯑꯩꯅ ꯍꯥꯏꯗꯤ ꯁꯤꯁꯨ ꯅꯪꯒꯤ ꯅꯌꯨꯝꯅꯤ꯫ ꯅꯪꯅ ꯂꯩꯅꯤꯡꯕ ꯃꯇꯝ ꯐꯥꯎ ꯂꯩꯌꯨ꯫" "ꯀꯀꯥ, ꯑꯩ ꯉꯥꯏꯍꯥꯛ ꯄꯣꯊꯥꯒꯦ꯫" "ꯍꯣꯏ꯫" ꯇꯟꯖꯥ ꯑꯗꯨꯗ ꯕꯤꯅꯥ ꯅꯤꯡꯊꯤꯕꯤꯒꯤ ꯀꯥꯗ ꯆꯪꯂꯛꯏ꯫ ꯅꯤꯡꯊꯤꯕꯤꯅ ꯆꯥꯅꯕ ꯑꯆꯥ ꯑꯊꯛ ꯈꯔ ꯄꯨꯔꯒ, "ꯏꯆꯥꯕꯨ ꯁꯪꯒꯣꯝ ꯊꯛꯑꯕꯣ?" ꯌꯥꯏꯐꯕꯅ ꯐꯠ ꯈꯨꯝꯂꯛꯏ꯫ "ꯊꯛꯈ꯭ꯔꯕꯅꯦ, ꯒꯨꯂꯤꯁꯨ ꯆꯥꯈ꯭ꯔꯕꯅꯤ꯫" "ꯈꯨꯝꯅꯤꯡꯈ꯭ꯔ ꯄꯣꯠꯅꯤ꯫ ꯑꯩꯅ ꯍꯪꯉꯤꯁꯦ ꯅꯪꯉꯣꯟꯗ ꯅꯠꯇꯦꯅꯦ, ꯏꯆꯥ ꯂꯤꯟꯊꯣꯏꯗ ꯍꯪꯕꯅꯦ꯫" ꯅꯤꯡꯊꯤꯕꯤꯗ ꯌꯦꯡꯉꯒ ꯄꯥꯈꯠꯅ ꯋꯥ ꯃꯈꯥ ꯑꯃꯨꯛ ꯇꯥꯔꯛꯏ ꯕꯤꯅꯥ꯫ "ꯏꯆꯥꯕꯨ ꯀꯞꯄꯨꯕꯔꯣ? ꯅꯃꯥꯏ ꯅꯃꯤꯠꯀ ꯏꯄꯣꯝ ꯄꯣꯝꯃꯤꯁꯤꯕꯣ? ꯅꯪ ꯀꯀꯥꯅ ꯅꯪꯉꯣꯟꯗ ꯀꯩꯀꯩ ꯍꯥꯏꯔꯛꯏꯅꯣ? ꯏꯃꯥꯗ ꯍꯥꯏꯌꯨ꯫" "ꯃꯊꯟꯇ ꯀꯥꯁꯤꯗ ꯂꯩꯕ ꯀꯤꯌꯦꯅ ꯀꯞꯄꯒ ꯂꯩꯔꯝꯃꯤꯅꯤ꯫" "ꯏꯍꯦ, ꯀꯩꯗꯧꯕꯒꯤ ꯀꯤꯔꯤꯅꯣ? ꯌꯨꯝꯁꯤꯗ ꯂꯩꯔꯤꯁꯦ ꯅꯪ ꯀꯀꯥꯒ ꯅꯪ ꯕꯕꯥ, ꯑꯩꯈꯣꯏ ꯃꯔꯤ ꯈꯛꯇꯅꯤ, ꯀꯅꯥꯁꯨ ꯂꯥꯛꯑꯣꯏꯌꯦ꯫ ꯁꯦ ꯁꯦ, ꯏꯃꯥꯅꯅꯦ ꯅꯪꯒꯤ ꯆꯥꯅꯕ ꯄꯨꯔꯛꯄꯅꯤ꯫ ꯁꯤ ꯆꯥꯁꯜꯂꯨ, ꯅꯁꯥꯗꯣ ꯈꯔ ꯀꯟꯈꯠꯅꯕ꯫" "ꯏꯃꯥ, ꯑꯩ ꯉꯥꯏꯍꯥꯛ ꯂꯩꯔꯒ ꯆꯥꯔꯒꯦ꯫ ꯒꯨꯂꯤ ꯆꯥꯔꯨꯕꯗꯒꯤ ꯇꯨꯝꯅꯤꯡꯂꯛꯑꯦ꯫" "ꯑꯣ, ꯐꯔꯦ ꯐꯔꯦ, ꯄꯣꯊꯥꯖꯔꯣ, ꯄꯣꯊꯥꯖꯔꯣ꯫" ꯅꯨꯃꯤꯠ ꯑꯗꯨ ꯑꯁꯨꯝꯅ ꯍꯧꯈ꯭ꯔꯦ꯫ ꯅꯣꯡꯃ ꯅꯣꯡꯃ ꯍꯧꯈꯤꯕꯅ ꯊꯥ ꯑꯃꯔꯣꯝ ꯍꯧꯖꯤꯟꯈ꯭ꯔꯦ꯫ ꯅꯤꯡꯊꯤꯕꯤ ꯃꯁꯥꯗꯨ ꯀꯩꯝꯇ ꯇꯧꯗ꯭ꯔꯦ꯫ ꯃꯁꯥꯗ ꯑꯀꯤꯕ ꯂꯩꯔꯝꯕ ꯄꯨꯝꯕꯁꯨ ꯂꯩꯈꯤꯗ꯭ꯔꯦ꯫ ꯃꯤꯔꯣꯜ ꯇꯥꯅ ꯋꯥꯔꯤ ꯋꯥꯇꯥꯏ ꯐꯖꯅ ꯁꯥꯟꯅꯕ ꯌꯥꯔꯦ꯫ ꯃꯇꯝ ꯄꯨꯝꯅꯃꯛꯇ ꯌꯥꯏꯐꯕꯅ ꯅꯤꯡꯊꯤꯕꯤꯕꯨ ꯁꯦꯟꯅꯕꯤꯔꯝꯃꯤ꯫ ꯅꯤꯡꯊꯤꯕꯤꯕꯨ ꯀꯗꯥꯏꯗ ꯁꯣꯏꯈꯤꯒꯗꯒꯦ ꯁꯦꯟꯅꯖꯕꯅ ꯌꯥꯏꯐꯕꯒꯤ ꯃꯊꯧ ꯑꯣꯏꯔꯝꯃꯤ꯫ ꯃꯤꯔꯣꯜ ꯇꯥꯅ ꯋꯥꯔꯤ ꯋꯥꯇꯥꯏ ꯁꯥꯟꯅꯕ ꯌꯥꯔꯕꯁꯨ, ꯅꯤꯡꯊꯤꯕꯤꯒꯤ ꯍꯧꯈ꯭ꯔꯕ ꯋꯥꯔꯤꯁꯤꯡꯗꯤ ꯑꯃꯠꯇ ꯅꯤꯡꯁꯤꯡꯕ ꯉꯝꯂꯝꯗꯦ꯫ ꯃꯍꯥꯛ ꯃꯁꯥꯅ ꯃꯁꯥꯕꯨ ꯀꯅꯥꯅꯣ ꯍꯥꯏꯕ ꯑꯗꯨꯃꯗꯤ ꯈꯪꯖꯕ ꯉꯝꯗꯦ꯫ ꯕꯤꯁꯣ ꯑꯃꯗꯤ ꯕꯤꯅꯥꯅꯁꯨ ꯃꯕꯨꯛ ꯊꯣꯛꯀꯦ ꯍꯦꯛ ꯄꯣꯛꯆꯕꯤ ꯃꯆꯥꯅꯨꯄꯤ ꯑꯃꯒꯨꯝ ꯌꯥꯝꯅ ꯅꯨꯡꯁꯤꯅ ꯂꯨꯅ ꯂꯣꯏꯅꯕꯤꯔꯝꯃꯤ꯫ ꯏꯃꯨꯡ ꯑꯁꯤꯗ ꯂꯩꯔꯤꯕ ꯃꯤꯑꯣꯏꯁꯤꯡꯅ ꯅꯤꯡꯊꯤꯕꯤꯕꯨ ꯅꯨꯡꯁꯤꯖꯕ ꯃꯇꯧ ꯑꯗꯨ ꯎꯔꯒ ꯅꯤꯡꯊꯤꯕꯤꯒꯤ ꯃꯊꯃꯣꯏꯗꯨ ꯑꯗꯨꯛꯀꯤ ꯃꯇꯤꯛ ꯆꯥꯎꯊꯣꯛꯆꯩ꯫ ꯅꯣꯡꯃ ꯑꯌꯨꯛꯀꯤ ꯃꯇꯝꯅꯤ꯫ ꯕꯤꯅꯥꯅ ꯇꯨꯝꯕ ꯍꯧꯒꯠꯂꯛꯄꯗ ꯄꯨꯡ 5:30ꯃꯨꯛ ꯇꯥꯔꯦ꯫ ꯕꯤꯅꯥꯅ ꯀꯥꯗꯒꯤ ꯊꯣꯛꯂꯛꯄꯗ ꯌꯨꯝꯒꯤ ꯊꯣꯡꯖꯥꯎꯗꯨ ꯍꯥꯡꯂꯒ ꯂꯩꯔꯝꯕꯗꯨ ꯎꯕꯗ ꯏꯉꯛ ꯉꯛꯏ꯫ ꯃꯆꯤꯟꯗ ꯇꯞꯅ ꯁꯣꯜꯂꯤ, ꯑꯩꯕꯨ ꯉꯔꯥꯡ ꯊꯣꯡꯁꯦ ꯂꯣꯜꯂꯝꯗꯥꯏꯅꯦ? ꯑꯁꯨꯛ ꯉꯟꯅ ꯊꯣꯡꯒ ꯍꯥꯡꯂꯝꯂꯤꯁꯤꯕꯨ ꯀꯅꯥꯅ ꯍꯥꯡꯉꯤꯖꯥꯠꯅꯣꯅꯦ? ꯃꯣꯏ ꯄꯥꯕꯨꯡꯁꯨ ꯍꯧꯒꯠꯍꯧꯗ꯭ꯔꯦ꯫ ꯑꯩꯈꯣꯏ ꯕꯨꯡꯁꯨ ꯍꯧꯒꯠꯄꯒꯤ ꯃꯇꯝ ꯑꯣꯏꯗ꯭ꯔꯦ꯫ ꯀꯅꯥꯃꯛꯅ ꯍꯥꯡꯉꯤꯖꯥꯠꯅꯣꯅꯦ? ꯕꯤꯅꯥꯗꯨ ꯄꯟꯊꯕ ꯇꯧꯗꯅ ꯃꯄꯥꯟꯗ ꯄ꯭ꯔꯞ ꯄ꯭ꯔꯞ ꯊꯣꯛꯂꯛꯏ꯫ ꯕꯤꯅꯥꯗꯤ ꯑꯣꯏꯔꯝꯃꯤꯕ ꯐꯤꯕꯝ ꯑꯗꯨ ꯎꯕꯗ ꯄꯨꯡꯉꯛ ꯉꯛꯈ꯭ꯔꯦ꯫ ꯁꯨꯃꯥꯡ ꯊꯦꯂꯣꯡ ꯃꯥꯡꯒꯣꯜ ꯀꯥꯗꯨ ꯇꯔꯨ ꯇꯅꯥꯟꯅ ꯋꯥꯏꯔꯝ ꯅꯤꯡꯊꯤꯅ ꯇꯩꯊꯣꯛꯑꯒ ꯑꯌꯨꯛꯀꯤ ꯙꯨꯞ ꯊꯥꯎꯃꯩ ꯀꯠꯂꯒ ꯂꯩꯔꯝꯕꯗꯨ ꯎꯕꯗ ꯃꯃꯤꯠ ꯑꯗꯨ ꯃꯈꯨꯠꯅ ꯍꯥꯏꯐꯦꯠ ꯅꯣꯏꯔꯒ ꯑꯃꯨꯛ ꯌꯦꯡꯉꯤ꯫ ꯑꯩꯅ ꯉꯁꯤ ꯎꯔꯤꯕ ꯑꯁꯤꯕꯨ ꯃꯪꯂ ꯇꯥꯏꯕꯪꯂꯅꯦ? ꯃꯁꯥꯗꯨ ꯚꯥꯞꯃꯦꯟ ꯑꯃꯠꯇ ꯇꯥꯖꯗ꯭ꯔꯦ꯫ ꯄꯟꯊꯕ ꯇꯧꯗꯅ ꯏꯃꯨꯡꯗ ꯑꯃꯨꯛ ꯄ꯭ꯔꯞ ꯄ꯭ꯔꯞ ꯆꯪꯂꯛꯏ꯫ ꯉꯁꯥꯏꯗꯤ ꯃꯨꯟꯅ ꯌꯦꯡꯁꯤꯜꯂꯨꯗꯕꯩꯔ ꯀꯩꯅꯣ ꯈꯪꯉꯨꯗꯕꯅꯤ꯫ ꯕꯤꯅꯥꯅ ꯏꯃꯨꯡꯗ ꯆꯪꯂꯛꯄꯗ ꯏꯃꯨꯡꯗꯨꯁꯨ ꯇꯔꯨ ꯇꯅꯥꯟꯅ ꯂꯣꯏꯁꯤꯜꯂꯒ ꯂꯩꯔꯝꯃꯤ꯫ ꯌꯨꯝ ꯑꯗꯨꯗ ꯃꯧ ꯑꯅꯧꯕꯤ ꯑꯃ ꯂꯩꯕꯒꯤ ꯃꯇꯧꯒꯨꯝ ꯃꯃꯤ ꯑꯃ ꯎꯕ ꯐꯪꯉꯤ꯫ ꯉꯥꯏꯍꯥꯛ ꯃꯌꯥꯏ ꯀꯥꯗ ꯂꯦꯞꯇꯨꯅ ꯑꯀꯣꯏꯕꯗꯨ ꯌꯦꯡꯂꯒ ꯂꯩꯔꯝꯕꯗꯩ ꯀꯤꯆꯟ ꯇꯝꯅ ꯄ꯭ꯔꯞ ꯄ꯭ꯔꯞ ꯆꯪꯂꯛꯏ꯫ ꯀꯤꯆꯟꯗ ꯆꯪꯂꯛꯄꯗ ꯅꯤꯡꯊꯤꯕꯤꯅ ꯆꯥ ꯂꯣꯟꯗꯨꯅ ꯂꯩꯔꯝꯕꯗꯨ ꯎꯕꯗ ꯁ꯭ꯋꯥꯏ ꯂꯥꯎꯈ꯭ꯔꯦ꯫ ꯄ꯭ꯔꯞ ꯄ꯭ꯔꯞ ꯅꯤꯡꯊꯤꯕꯤꯒꯤ ꯃꯅꯥꯛꯇ ꯆꯪꯂꯛꯑꯒ ꯍꯥꯏꯔꯛꯏ, "ꯏꯕꯦꯝꯃ ꯂꯤꯟꯊꯣꯏ, ꯀꯔꯤꯅꯣ ꯉꯁꯤ ꯏꯃꯥꯅ ꯎꯔꯤꯕ ꯁꯛꯇꯝ ꯑꯁꯤꯕꯣ?" ꯈꯣꯟꯖꯦꯜꯗꯨ ꯇꯥꯕꯗ ꯅꯤꯡꯊꯤꯕꯤꯗꯨ ꯃꯃꯥꯏ ꯐꯠ ꯂꯩꯊꯣꯛꯂꯛꯏ꯫ "ꯏꯃꯥ, ꯍꯧꯒꯠꯂꯛꯑꯕꯣ? ꯏꯃꯥ, ꯆꯥ ꯂꯣꯟꯕꯁꯨ ꯂꯣꯏꯗꯧꯔꯦ꯫ ꯏꯃꯥꯒꯤ ꯏꯔꯨ ꯃꯥꯏꯊꯅꯕ ꯏꯁꯤꯡ ꯑꯁꯥꯕꯁꯨ ꯑꯩꯅ ꯕꯥꯠꯔꯨꯝꯗ ꯊꯝꯂꯝꯂꯕꯅꯤ꯫ ꯏꯃꯥ, ꯆꯩꯊꯕꯤꯔꯨꯔꯣ꯫ ꯑꯩꯁꯨ ꯄꯥꯕꯨꯡꯒ ꯀꯀꯥꯒ ꯍꯧꯒꯠꯂꯛꯇ꯭ꯔꯤꯉꯩꯗꯅꯦ, ꯆꯥꯁꯦ ꯂꯣꯟꯕ ꯂꯣꯏꯁꯤꯟꯈꯤꯒꯦ꯫" ꯅꯤꯡꯊꯤꯕꯤꯅ ꯉꯥꯡꯂꯤꯕꯁꯤꯡꯗꯨ ꯀꯩꯝꯇ ꯈꯨꯝꯗꯕ ꯃꯈꯩ ꯕꯤꯅꯥꯗꯤ ꯅꯤꯡꯊꯤꯕꯤꯗ ꯃꯃꯤꯠ ꯃꯅꯥ ꯆꯐꯨꯃꯨꯛ ꯂꯥꯎꯊꯣꯛꯑꯒ ꯌꯦꯡꯉꯒ ꯑꯗꯨꯝ ꯂꯩꯔꯤ꯫ "ꯏꯃꯥ, ꯀꯩꯗꯧꯔꯒꯦ ꯑꯗꯨꯛ ꯃꯨꯟꯅ ꯌꯦꯡꯉꯒ ꯂꯩꯔꯤꯗꯨꯕꯣ? ꯏꯃꯥ, ꯑꯩꯅꯦ, ꯂꯤꯟꯊꯣꯏꯅꯦ꯫ ꯅꯆꯥ ꯂꯤꯟꯊꯣꯏꯕꯨ ꯃꯁꯛ ꯈꯪꯗ꯭ꯔꯕꯣ?" ꯕꯤꯅꯥꯗꯨ ꯃꯕꯨꯛꯅꯤꯡ ꯅꯨꯡꯁꯤꯗꯨꯅ ꯃꯄꯤ ꯏꯔꯥ ꯆꯦꯜꯂꯒ ꯍꯥꯏꯔꯛꯏ, "ꯉꯁꯤ ꯏꯃꯥꯅ ꯎꯔꯤꯕ ꯁꯛꯇꯝ ꯑꯁꯤꯕꯨ ꯃꯪꯂꯥ ꯇꯥꯏꯕꯪꯂꯥ? ꯑꯦ, ꯏꯃꯥ, ꯀꯩꯗꯧꯔꯒꯦ?" "ꯉꯁꯤ ꯏꯆꯥꯅ ꯉꯟꯇꯥ ꯍꯧꯒꯠꯇꯨꯅ ꯃꯧ ꯑꯅꯧꯕꯤ ꯑꯃꯒꯨꯝ ꯏꯃꯨꯡꯒꯤ ꯊꯕꯛ ꯄꯨꯝꯕ ꯂꯣꯏꯁꯤꯟꯗꯨꯅ ꯂꯩꯔꯝꯕꯁꯤ ꯎꯕꯗ ꯏꯃꯥꯒꯤ ꯊꯃꯣꯏꯁꯦ ꯈꯪꯅꯨꯡ ꯅꯨꯡꯁꯤꯔꯛꯏꯅꯦ꯫ ꯑꯁ, ꯑꯩꯈꯣꯏ ꯃꯥꯁꯤꯃꯕ, ꯑꯁꯤꯕꯨ ꯋꯥꯅꯤꯅ꯫ ꯏꯃꯥꯅ ꯁꯨꯝ ꯉꯟꯇꯥꯅ ꯍꯧꯒꯠꯂꯒ ꯊꯕꯛ ꯂꯣꯏꯁꯤꯟꯕꯗꯣ ꯅꯨꯡꯉꯥꯏꯇꯕꯒꯤ ꯑꯩꯅ ꯉꯁꯤꯗꯤ ꯏꯃꯥ ꯍꯧꯒꯠꯇ꯭ꯔꯤꯉꯩꯗꯅꯦ ꯊꯕꯛꯁꯤꯡꯁꯦ ꯂꯣꯏꯁꯤꯟꯒꯦꯅ ꯂꯣꯏꯁꯤꯟꯖꯔꯝꯕꯅꯤ꯫ ꯑꯩ ꯍꯧꯖꯤꯛꯇꯤ ꯏꯁꯥꯁꯨ ꯀꯩꯝꯇ ꯇꯧꯗ꯭ꯔꯤ꯫ ꯉꯁꯤꯗꯩꯗꯤ ꯌꯨꯝꯒꯤ ꯊꯕꯛꯀꯨꯝꯕ ꯑꯩꯅ ꯂꯣꯏꯅ ꯇꯧꯔꯗꯧꯅꯤ꯫ ꯍꯧꯖꯤꯛꯇꯤ ꯏꯃꯥ ꯄꯣꯊꯥꯗꯨꯅ ꯂꯩꯕꯤꯔꯣ꯫ ꯏꯃꯥ, ꯏꯁꯤꯡ ꯏꯪꯂꯝꯃꯅꯤꯌꯦ, ꯆꯥꯏꯊꯕꯤꯔꯨꯔꯣ꯫ ꯑꯩ ꯆꯥꯁꯦ ꯂꯣꯟꯕ ꯂꯣꯏꯔꯒ ꯄꯨꯊꯣꯛꯂꯛꯑꯒꯦ꯫" ꯕꯤꯅꯥꯁꯨ ꯍꯣꯏ ꯍꯥꯏꯔꯝꯃꯒ ꯅꯣꯛꯐꯦꯠ ꯇꯧꯔꯒ ꯀꯤꯆꯟꯗꯒꯤ ꯊꯣꯛꯂꯛꯑꯒ ꯃꯣꯏꯒꯤ ꯀꯥꯗ ꯄ꯭ꯔꯞ ꯄ꯭ꯔꯞ ꯆꯪꯂꯛꯏ꯫ "ꯍꯣ ꯃꯣꯏ ꯄꯥꯕꯨꯡ, ꯇꯥꯕꯤꯔꯤꯕ꯭ꯔꯣ? ꯑꯃꯨꯛꯇ ꯍꯧꯒꯠꯂꯣ ꯍꯥꯏꯕꯅꯤ꯫" ꯕꯤꯁꯣꯗꯨ ꯇꯨꯝꯂꯒ ꯂꯩꯔꯝꯕꯗꯩ ꯕꯤꯅꯥꯅ ꯀꯧꯕꯗꯨ ꯇꯥꯔꯗꯨꯅ ꯃꯃꯤꯠꯇꯨ ꯄꯥꯡꯂꯛꯏ꯫ "ꯀꯩꯗꯧꯔꯦ ꯃꯃꯥ? ꯑꯌꯨꯛꯁꯤꯗ ꯀꯣꯏꯂꯥꯎ ꯂꯥꯎꯔꯤꯗꯨꯅ?" "ꯑꯃꯨꯛꯇ ꯍꯧꯒꯠꯄꯤꯌꯨ ꯍꯥꯏꯕ꯫" "ꯄꯨꯡꯕꯨ ꯀꯌꯥ ꯇꯥꯈ꯭ꯔꯒꯦ ꯅꯪꯅ ꯑꯩ ꯍꯧꯒꯠꯂꯣ ꯍꯥꯏꯁꯤꯕꯣ?" "ꯃꯣꯏ ꯄꯥꯕꯨꯡꯁꯦ ꯍꯅꯨꯊꯪꯗꯅꯦ ꯇꯨꯝꯕ ꯑꯁꯨꯛ ꯌꯥꯝ ꯐꯩꯁꯤꯕꯨ ꯀꯩꯒꯤꯅꯣ? ꯍꯣ, ꯃꯄꯥꯟꯗ ꯑꯃꯨꯛꯇ ꯊꯣꯛꯄꯤꯔꯛꯑꯣ꯫" "ꯀꯩꯗꯧꯔꯒꯦ ꯍꯥꯏꯕꯅꯦ ꯃꯃꯥ ꯅꯪꯕꯣ?" "ꯑꯁ, ꯍꯧꯗ ꯍꯧꯒꯠꯂꯣꯍꯦ꯫" ꯁꯤ ꯍꯥꯏꯔꯒ ꯕ꯭ꯂꯥꯡꯀꯦꯠ ꯑꯗꯨ ꯐꯠ ꯆꯤꯡꯊꯣꯛꯏ꯫ "ꯍꯧꯗꯗꯤ ꯍꯧꯒꯠꯂꯒꯦꯍꯦ꯫ ꯀꯔꯤ ꯇꯧꯔꯦ ꯍꯥꯏꯕꯅꯣ ꯃꯃꯥ ꯅꯪꯅ ꯑꯌꯨꯛꯁꯤꯗ ꯏꯔꯥꯡ ꯁꯥꯒꯠꯂꯤꯁꯦ?" "ꯍꯣ, ꯑꯗꯨꯕꯨꯔꯣ, ꯅꯆꯥ ꯂꯤꯟꯊꯣꯏꯗꯣ꯫" ꯋꯥ ꯍꯥꯏꯕ ꯂꯣꯏꯗ꯭ꯔꯤꯉꯩ ꯕꯤꯁꯣꯅ ꯃꯔꯛ ꯊꯠꯂꯒ ꯐꯠ ꯍꯥꯏꯔꯛꯏ꯫ "ꯃꯃꯥ, ꯏꯆꯥ ꯂꯤꯟꯊꯣꯏ ꯀꯩꯗꯧꯔꯒꯦꯅꯦ?" "ꯍꯣ, ꯉꯁꯤꯗꯤꯅꯦ ꯄꯨꯔꯥ ꯃꯧ ꯑꯅꯧꯕꯤꯒ ꯆꯞ ꯃꯥꯟꯅꯩ ꯍꯥꯏꯕ꯫ ꯑꯩꯅ ꯍꯧꯒꯠꯄꯗꯅꯦ ꯏꯃꯨꯡꯒꯤ ꯊꯕꯛꯀꯨꯝꯕ ꯂꯣꯏꯅ ꯂꯣꯏꯁꯤꯟꯗꯨꯅ ꯂꯩꯔꯝꯃꯤ꯫ ꯙꯨꯞ ꯊꯥꯎꯃꯩꯒ ꯂꯣꯏꯅ ꯀꯠꯄꯒ ꯂꯣꯏꯔꯝꯃꯦꯗꯅ꯫ ꯑꯩꯗꯤ ꯃꯪꯒ ꯆꯞ ꯃꯥꯟꯅꯈ꯭ꯔꯦ꯫ ꯃꯣꯏ ꯄꯥꯕꯨꯡꯁꯨ ꯎꯔꯒ ꯉꯛꯀꯅꯤ꯫ ꯉꯁꯤꯗꯤ ꯏꯆꯥ ꯂꯤꯟꯊꯣꯏꯁꯦ ꯑꯣꯟꯊꯣꯛꯅꯁꯨ ꯐꯖꯈ꯭ꯔꯦ꯫ ꯂꯥꯛꯑꯣ, ꯃꯄꯥꯟꯗ ꯊꯣꯛꯑꯁꯤ꯫ ꯏꯆꯥ ꯂꯤꯟꯊꯣꯏꯅ ꯆꯥꯒ ꯂꯣꯟꯕ ꯂꯣꯏꯍꯧꯗꯣꯔꯕꯅꯤ꯫ ꯉꯁꯤꯗꯤ ꯏꯔꯨ ꯂꯨꯗ꯭ꯔꯤꯉꯩꯗꯅꯦ ꯏꯆꯥ ꯂꯤꯟꯊꯣꯏꯒꯤ ꯆꯥꯗꯨꯃꯅꯦ ꯍꯥꯎꯅ ꯊꯛꯑꯒ ꯏꯔꯨꯒꯦ꯫" "ꯃꯃꯥ, ꯅꯪꯅ ꯍꯥꯏꯁꯤꯕꯨ ꯑꯁꯦꯡꯕ꯭ꯔꯣ? ꯑꯩꯅ ꯑꯃꯨꯛ ꯃꯣꯏ ꯄꯥꯕꯨꯡꯗ ꯐꯥꯒꯤ ꯇꯧꯈꯤꯗ꯭ꯔꯣ?" ꯕꯤꯁꯣ ꯑꯃꯗꯤ ꯕꯤꯅꯥ ꯃꯈꯣꯏ ꯑꯅꯤꯗꯨ ꯀꯥꯗꯒꯤ ꯊꯣꯛꯂꯛꯏ꯫ "ꯎꯔꯦꯗꯅ, ꯏꯃꯨꯡꯒꯁꯦ ꯀꯌꯥꯗ ꯇꯔꯨ ꯇꯅꯥꯟꯅ ꯂꯣꯏꯁꯤꯜꯂꯤꯅꯣ ꯍꯥꯏꯕ꯫ ꯁꯤꯗꯕꯨ ꯏꯆꯥ ꯂꯤꯟꯊꯣꯏꯁꯦ ꯏꯃꯧ ꯑꯣꯏꯗꯅ ꯇꯣꯛꯈꯤꯗ꯭ꯔꯣ?" "ꯃꯃꯥ, ꯇꯞꯅ ꯉꯥꯡꯉꯨꯅꯦ, ꯑꯉꯥꯡ ꯇꯥꯅꯤꯅꯦ꯫" ꯕꯤꯅꯥ ꯑꯃꯗꯤ ꯕꯤꯁꯣ ꯃꯈꯣꯏ ꯑꯅꯤꯗꯨ ꯃꯌꯥꯏ ꯀꯥꯒꯤ ꯁꯣꯐꯥꯗ ꯐꯝꯗꯨꯅ ꯋꯥꯔꯤ ꯁꯥꯟꯅꯔꯒ ꯂꯩꯔꯤꯉꯩ ꯇꯥꯟꯖꯥ ꯑꯗꯨꯗ ꯅꯤꯡꯊꯤꯕꯤꯗꯨ ꯇ꯭ꯔꯦ ꯑꯃꯗ ꯆꯥ ꯀꯞ ꯑꯍꯨꯝ ꯍꯥꯞꯄꯒ ꯄꯨꯊꯣꯛꯂꯛꯏ꯫ ꯕꯤꯁꯣꯗꯤ ꯅꯤꯡꯊꯤꯕꯤ ꯎꯕꯗ ꯄꯨꯡꯉꯛ ꯉꯛꯈ꯭ꯔꯦ꯫ "ꯕꯕꯥ, ꯆꯥ꯫" "ꯀꯗꯥꯏ ꯀꯗꯥꯏ? ꯉꯁꯤꯗꯤ ꯏꯆꯥꯒꯤ ꯆꯥꯁꯦ ꯄꯦꯟꯅ ꯊꯛꯇꯣꯛꯀꯦ꯫" ꯏꯃꯥꯒꯤꯁꯨ ꯁꯤꯗ ꯂꯩꯖꯔꯤ꯫ ꯀꯗꯥꯏ ꯀꯗꯥꯏ? ꯅꯪꯁꯨ ꯐꯝꯃꯨ, ꯋꯥꯔꯤ ꯁꯥꯁꯤ꯫ ꯏꯃꯥ, ꯀꯀꯥꯒꯤ ꯆꯥ ꯄꯤꯔꯨꯈꯤꯒꯦ꯫ ꯏꯍꯦ, ꯏꯃꯥꯗꯤ ꯍꯥꯏꯕ ꯀꯥꯎꯔꯦꯗꯅ, ꯅꯪ ꯀꯀꯥꯗꯤ ꯆꯥ ꯊꯛꯇꯕꯅꯤ, ꯃꯥꯒꯤꯗꯤ ꯀꯣꯐꯤ ꯑꯣꯏꯅ ꯊꯛꯄꯅꯤ꯫ ꯑꯗꯨꯗꯤ ꯀꯀꯥ ꯍꯧꯒꯠꯇ꯭ꯔꯤꯉꯩꯗ ꯑꯩ ꯀꯀꯥꯒꯤ ꯀꯣꯐꯤ ꯁꯦꯝꯃꯨꯈꯤꯒꯦ꯫ ꯅꯪꯁꯨ ꯆꯥꯗꯣ ꯍꯥꯟꯅ ꯊꯛꯈꯣ, ꯑꯗꯨꯒ ꯀꯣꯟꯅ ꯇꯞꯅ ꯁꯦꯝꯃꯨꯗꯅ꯫ ꯏꯃꯥ, ꯑꯩ ꯀꯣꯟꯅ ꯊꯛꯑꯒꯦ, ꯀꯀꯥ ꯍꯧꯒꯠꯂꯛꯄꯅ ꯍꯥꯜꯂꯅꯤ꯫ ꯁꯥꯟꯅꯔꯤꯕ ꯋꯥꯔꯤꯗꯨ ꯇꯥꯔꯒ ꯕꯤꯁꯣ ꯃꯈꯨꯠꯇ ꯄꯥꯏꯔꯤꯕ ꯆꯥꯗꯨ ꯁꯤꯞ ꯑꯃ ꯆꯤꯡꯂꯒ ꯍꯥꯏꯔꯛꯏ, "ꯏꯃꯧꯒꯤ ꯆꯥꯁꯤꯗꯤ ꯑꯣꯟꯊꯣꯛꯅ ꯍꯥꯎꯈ꯭ꯔꯦꯗ꯫ ꯁꯨꯃꯥꯏꯅ ꯅꯨꯃꯤꯠ ꯈꯨꯗꯤꯡꯒꯤ ꯊꯛꯄ ꯐꯪꯉꯗꯤ ꯏꯄꯥꯁꯦ ꯀꯨꯏꯅ ꯄꯨꯟꯁꯤꯗꯧꯕ ꯃꯥꯜꯂꯤꯍꯦ꯫" ꯅꯤꯡꯊꯤꯕꯤꯗꯤ ꯕꯤꯁꯣꯅ ꯏꯃꯧ ꯍꯥꯏꯔꯛꯄꯗꯨꯗ ꯇꯔꯪ ꯑꯃ ꯆꯠꯈ꯭ꯔꯦ꯫ ꯏꯀꯥꯏꯕꯣꯏ ꯀꯩꯕꯣꯏ ꯃꯃꯥꯏꯗꯨ ꯅꯣꯟꯊꯔꯒ ꯂꯩꯈ꯭ꯔꯦ꯫ ꯕꯤꯅꯥꯅ ꯇꯞꯅ ꯃꯥꯒꯤ ꯅꯨꯄꯥꯒꯤ ꯐꯩꯒꯟꯗ ꯈꯨꯖꯤꯟꯅ ꯆꯤꯛꯂꯛꯏ꯫ ꯕꯤꯁꯣꯗ ꯍꯧꯖꯤꯛꯇ ꯒ꯭ꯌꯥꯟ ꯂꯥꯛꯏ꯫ "ꯏꯍꯦ, ꯏꯆꯥꯒꯤ ꯆꯥꯁꯦ ꯃꯒꯨꯟ ꯂꯩꯅ ꯍꯥꯎꯏ ꯍꯥꯏꯕꯅꯤꯗ꯫" "ꯍꯥꯎꯈ꯭ꯔꯦ, ꯍꯥꯎꯈ꯭ꯔꯦ꯫ ꯏꯆꯥ ꯂꯤꯟꯊꯣꯏꯁꯦ ꯆꯥ ꯂꯣꯟꯕꯕꯨ ꯑꯣꯟꯊꯣꯛꯅ ꯍꯩꯈ꯭ꯔꯦꯗ꯫" ꯇꯟꯖꯥ ꯑꯗꯨꯗ ꯌꯥꯏꯐꯕꯁꯨ ꯇꯨꯝꯕ ꯍꯧꯒꯠꯂꯛꯇꯨꯅ ꯃꯈꯥꯗ ꯀꯨꯝꯂꯛꯏ꯫ ꯑꯗꯨꯒ ꯃꯃꯥ ꯃꯄꯥꯍꯣꯏꯅ ꯂꯩꯔꯤꯕ ꯑꯗꯨꯗ ꯆꯪꯁꯤꯜꯂꯛꯇꯨꯅ, "ꯏꯃꯥ, ꯉꯁꯤ ꯑꯌꯨꯛꯀꯤ ꯈꯕꯔ ꯂꯥꯛꯈ꯭ꯔꯕꯣ?" ꯈꯣꯟꯖꯦꯜ ꯑꯗꯨ ꯇꯥꯕꯗ ꯅꯤꯡꯊꯤꯕꯤ ꯃꯃꯥꯏꯗꯨ ꯌꯥꯏꯐꯕꯂꯣꯝꯗ ꯐꯠ ꯂꯩꯊꯣꯛꯇꯨꯅ ꯌꯦꯡꯂꯛꯏ꯫ ꯅꯤꯡꯊꯤꯕꯤꯒꯤ ꯁꯛꯇꯝ ꯑꯗꯨ ꯎꯕꯗ ꯌꯥꯏꯐꯕꯗꯨ ꯃꯃꯤꯠ ꯀꯨꯞꯀꯅꯤ ꯍꯥꯏꯕ ꯀꯥꯎꯈ꯭ꯔꯦ꯫ ꯅꯍꯥꯟ ꯃꯈꯩꯗꯒꯤ ꯉꯁꯤꯅ ꯑꯃꯨꯛꯀ ꯍꯦꯟꯅ ꯐꯖꯕ ꯍꯦꯜꯂꯤ꯫ ꯉꯁꯤꯗꯤ ꯅꯤꯡꯊꯤꯕꯤ ꯃꯧ ꯑꯅꯧꯕꯤ ꯑꯃꯒ ꯆꯞ ꯍꯦꯛ ꯃꯥꯟꯅꯩ ꯍꯥꯏꯕ ꯌꯥꯏ꯫ "ꯕꯨꯡ, ꯏꯃꯥꯅꯦ ꯒꯦꯠꯇꯒ ꯊꯣꯛꯇ꯭ꯔꯤ꯫ ꯂꯥꯝꯕꯁꯨ ꯌꯥꯔꯦ, ꯅꯪ ꯂꯧꯁꯤꯜꯂꯨ꯫ ꯏꯃꯥꯅꯦ ꯆꯥꯁꯤ ꯒ꯭ꯌꯥꯟ ꯇꯥꯅ ꯑꯃꯨꯛꯇ ꯊꯛꯈꯤꯒꯦ꯫" ꯃꯃꯥꯒꯤ ꯋꯥꯍꯩꯗꯨ ꯇꯥꯕꯗ ꯌꯥꯏꯐꯕꯗꯨ ꯇꯔꯪ ꯑꯃꯗ ꯂꯩꯔꯨꯕꯗꯒꯤ ꯒ꯭ꯌꯥꯟ ꯈꯪꯇꯥ ꯇꯥꯔꯛꯏ꯫ "ꯀꯔꯤ ꯅꯨꯃꯤꯠꯅꯣ ꯉꯁꯤꯗꯤ ꯑꯌꯨꯛ ꯉꯟꯇꯥꯅ ꯆꯥ ꯊꯛꯑꯝꯃꯤꯁꯤꯕꯣ? ꯅꯍꯥꯟ ꯃꯈꯩꯗꯤ ꯄꯨꯡ 8 ꯇꯥꯗ꯭ꯔꯤꯐꯥꯎ ꯆꯥ ꯊꯛꯇꯕ ꯏꯃꯨꯡꯅꯦ꯫" "ꯍꯣ, ꯑꯗꯨꯕꯨꯕ, ꯏꯆꯥ ꯂꯤꯟꯊꯣꯏꯅ ꯂꯣꯟꯕꯅꯦ, ꯑꯗꯨꯒꯤꯅꯤ ꯉꯟꯇꯥꯅ ꯊꯛꯄ ꯐꯪꯉꯤꯁꯦ꯫" ꯅꯤꯡꯊꯤꯕꯤꯅ ꯃꯔꯛ ꯊꯠꯂꯒ ꯍꯥꯏꯔꯛꯏ꯫ "ꯀꯀꯥꯒꯤ ꯀꯣꯐꯤꯗꯣ ꯑꯩ ꯁꯦꯝꯃꯨꯈꯤꯒꯦ꯫ ꯑꯩꯗꯤ ꯀꯀꯥ ꯀꯣꯐꯤ ꯊꯛꯑꯦ ꯈꯪꯗꯕꯒꯤ ꯁꯦꯝꯍꯧꯗ꯭ꯔꯦ꯫" "ꯑꯦ, ꯆꯥ ꯂꯩꯔꯤꯕꯣ?" ꯌꯥꯏꯐꯕꯅ ꯐꯠ ꯍꯥꯏꯔꯛꯏ꯫ "ꯆꯥꯕꯨꯗꯤ ꯂꯩꯔꯤ꯫" "ꯀꯗꯥꯏ ꯄꯤꯔꯣ? ꯉꯁꯤꯗꯤ ꯆꯥꯗꯣ ꯑꯣꯏꯅ ꯊꯛꯑꯒꯦ꯫" ꯃꯆꯥꯅꯨꯄꯥꯒꯤ ꯋꯥꯍꯩ ꯑꯗꯨꯗ ꯕꯤꯅꯥꯗꯨ ꯆꯥ ꯊꯛꯑꯝꯕꯗꯒꯤ ꯆꯞ ꯂꯦꯞꯄꯒ ꯃꯆꯥꯅꯨꯄꯥꯗ ꯌꯦꯡꯂꯛꯏ꯫ "ꯀꯩ ꯅꯨꯃꯤꯠꯅꯣ ꯉꯁꯤꯁꯤꯕꯣ? ꯆꯥ ꯊꯛꯇꯕ ꯃꯤ ꯑꯃꯅ ꯆꯥ ꯊꯛꯀꯦ ꯍꯥꯏꯔꯛꯏꯁꯤꯕꯣ? ꯂꯩꯇꯦ, ꯂꯩꯇꯦ, ꯅꯪꯒꯤ ꯆꯥ ꯁꯔꯨꯛꯀꯅꯦ ꯑꯁꯤꯗ ꯂꯩꯔꯤꯕꯁꯤꯗꯤ꯫ ꯂꯩꯇꯦ, ꯂꯩꯇꯦ, ꯅꯪꯒꯤ ꯆꯥ ꯁꯔꯨꯛꯀ ꯑꯁꯤꯗ ꯂꯩꯔꯤꯕꯁꯤꯗꯤꯅꯦ ꯑꯩꯅ ꯊꯛꯑꯗꯧꯅꯤ꯫ ꯅꯪꯗꯤ ꯀꯣꯐꯤꯗꯣ ꯑꯗꯨꯝ ꯊꯛꯎ, ꯀꯩꯗꯧꯔꯒꯦ? ꯅꯣꯡ ꯐꯥꯗꯣꯛꯇꯤ ꯑꯩꯁꯨ ꯆꯥ ꯊꯛꯄ ꯌꯥꯏ ꯀꯩꯅꯣ꯫" ꯁꯤ ꯍꯥꯏꯔꯒ ꯇꯦꯕꯜ ꯃꯊꯛꯇ ꯂꯩꯔꯤꯕ ꯆꯥ ꯌꯥꯎꯕ ꯀꯞ ꯑꯗꯨ ꯐꯠ ꯂꯧꯔꯒ ꯃꯄꯥꯟꯗ ꯊꯣꯛꯈ꯭ꯔꯤ꯫ ꯍꯩꯃꯥ, ꯃꯇꯥ ꯑꯃꯅꯤꯅꯦ, ꯈꯪꯗ꯭ꯔꯦꯗ ꯇꯧꯔꯤꯁꯦ꯫ ꯀꯨꯏꯔ ꯀꯨꯏꯔꯒ ꯃꯤꯁꯤꯡꯁꯦ ꯃꯑꯣꯡ ꯑꯃ ꯁꯨꯝ ꯇꯧꯔꯛꯏꯅꯦ꯫ ꯖꯥꯠ ꯖꯥꯠꯅꯤꯍꯦ꯫ ꯁꯤꯗꯩꯗꯤ ꯏꯃꯨꯡꯁꯦ ꯀꯨꯝꯍꯩ ꯌꯦꯡꯕ ꯅꯨꯡꯉꯥꯏꯗꯧꯔꯤ꯫ ꯏꯃꯥ, ꯑꯩ ꯆꯥꯛ ꯊꯣꯡꯕ ꯍꯧꯔꯨꯔꯒꯦ꯫ ꯀꯩ ꯏꯟꯁꯥꯡ ꯊꯣꯡꯉꯨꯒꯦ? ꯏꯄꯥ ꯀꯩꯊꯦꯜ ꯃꯆꯥ ꯐꯥꯎꯊꯣꯛꯈꯤꯒꯦ꯫ ꯉꯁꯤꯗꯤ ꯏꯆꯥꯅ ꯑꯍꯥꯟꯕ ꯆꯥꯛ ꯊꯣꯡꯕ ꯅꯨꯃꯤꯠꯅꯤꯅ ꯉꯥ ꯆꯥꯁꯤꯀꯣ꯫ ꯁꯤ ꯍꯥꯏꯔꯝꯃꯒ ꯕꯤꯁꯣꯗꯨ ꯆꯥ ꯀꯞꯇꯨ ꯇꯦꯕꯜ ꯃꯊꯛꯇ ꯊꯝꯂꯝꯂꯒ ꯃꯈꯣꯏꯒꯤ ꯀꯥꯗ ꯆꯪꯈꯤ꯫ ꯄꯨꯡ ꯈꯔꯒꯤ ꯃꯇꯨꯡ, ꯅꯤꯡꯊꯤꯕꯤꯅ ꯆꯥꯛ ꯌꯦꯟꯁꯥꯡ ꯊꯣꯡꯕ ꯊꯥꯛꯄ ꯂꯣꯏꯔꯗꯨꯅ ꯃꯌꯥꯝ ꯄꯨꯟꯅ ꯏꯀꯣꯏ ꯀꯣꯏꯁꯤꯟꯗꯨꯅ ꯆꯥꯛ ꯆꯥꯃꯤꯟꯅꯔꯤ꯫ ꯕꯤꯁꯣ ꯆꯥꯛ ꯆꯥꯅ ꯆꯥꯅ, "ꯏꯕꯦꯝꯃ, ꯅꯪꯒꯤ ꯁꯣꯏꯕꯨꯝ ꯏꯔꯣꯟꯕꯁꯦ ꯕꯕꯥꯗꯤ ꯑꯣꯟꯊꯣꯛꯅ ꯍꯥꯎꯈ꯭ꯔꯦꯍꯦ꯫ ꯂꯩꯍꯧꯔꯗꯤ ꯈꯔ ꯍꯥꯞꯄꯛꯎꯗꯅ꯫" "ꯕꯕꯥ, ꯂꯩꯍꯧꯔꯤ, ꯍꯥꯞꯄꯛꯀꯦ꯫" ꯅꯤꯡꯊꯤꯕꯤ ꯆꯥꯛ ꯆꯥꯔꯝꯕꯗꯩ ꯃꯈꯨꯠꯇꯣ ꯍꯥꯝꯇꯣꯛꯑꯒ ꯁꯣꯏꯕꯨꯝ ꯏꯔꯣꯝꯕꯗꯨ ꯕꯤꯁꯣꯗ ꯍꯥꯞꯄꯤ꯫ "ꯕꯕꯥ, ꯉꯥ ꯑꯇꯥꯎꯕ ꯊꯣꯡꯕꯁꯤꯒ ꯈꯔ ꯍꯥꯞꯄꯝꯒꯦ꯫" "ꯍꯥ, ꯍꯥꯞꯄꯣ, ꯍꯥꯞꯄꯣ꯫ ꯏꯄꯥꯅꯦ ꯉꯁꯤꯗꯤ ꯄꯦꯟꯅ ꯑꯃꯨꯛꯇ ꯆꯥꯊꯒꯦ꯫ ꯉꯁꯤꯗꯤ ꯏꯆꯥꯒꯤ ꯃꯊꯦꯜꯁꯤꯡꯁꯦ ꯑꯣꯟꯊꯣꯛꯅ ꯍꯥꯎꯈ꯭ꯔꯦ꯫ ꯏꯆꯥꯗꯤ ꯆꯥꯛ ꯌꯦꯟꯁꯥꯡ ꯊꯣꯡꯕꯕꯨ ꯑꯣꯟꯊꯣꯛꯅ ꯍꯩꯈ꯭ꯔꯦꯅꯦ꯫ ꯅꯣꯏ ꯏꯃꯥꯅ ꯊꯣꯡꯕꯗꯤ ꯏꯆꯥꯒꯤ ꯁꯨꯃꯥꯏꯅ ꯌꯧꯕ ꯅꯠꯇꯦꯗ꯫ ꯂꯤꯟꯊꯣꯏ, ꯑꯩꯒꯤꯁꯨ ꯏꯔꯣꯝꯕꯗꯣ ꯈꯔ ꯍꯥꯞꯄꯣ꯫" ꯃꯆꯥꯅꯨꯄꯥ ꯌꯥꯏꯐꯕꯒꯤ ꯋꯥꯍꯩ ꯑꯗꯨꯗ ꯃꯃꯥ ꯃꯄꯥ ꯑꯣꯏꯔꯤꯕ ꯑꯅꯤꯃꯛ ꯌꯥꯏꯐꯕꯗ ꯆꯥꯊꯣꯛꯑꯒꯦ ꯃꯇꯥꯒꯨꯝ ꯌꯦꯡꯉꯛꯏ꯫ ꯃꯃꯥꯒ ꯃꯄꯥꯒꯅ ꯃꯉꯣꯟꯗ ꯌꯦꯡꯂꯛꯏꯕꯗꯨ ꯌꯥꯏꯐꯕꯁꯨ ꯎꯔꯤꯕꯅꯤ꯫ ꯑꯗꯨꯕꯨ ꯎꯁꯤꯟꯅꯗꯕ ꯁꯥꯗꯨꯅ ꯅꯤꯡꯊꯤꯕꯤꯗ ꯅꯣꯛꯐꯦꯠ ꯇꯧꯔꯒ ꯌꯦꯡꯉꯒ ꯂꯩ꯫ ꯅꯤꯡꯊꯤꯕꯤꯅ ꯌꯥꯏꯐꯕꯒꯤ ꯆꯥꯛ ꯄꯨꯈꯝꯗꯨꯗ ꯏꯔꯣꯟꯕꯗꯣ ꯍꯥꯞꯀꯦ ꯍꯦꯛ ꯇꯧꯕꯒ, "ꯏꯕꯦꯝꯃ, ꯑꯃꯨꯛꯇ ꯉꯥꯏꯈꯣ꯫" "ꯏꯃꯥ, ꯀꯩꯗꯧꯔꯒꯦ?" "ꯏꯔꯣꯟꯕꯗꯣ ꯁꯤꯗ ꯄꯨꯔꯛꯎ꯫" ꯕꯤꯅꯥꯅ ꯍꯥꯏꯕꯒꯤ ꯃꯇꯨꯡ ꯏꯟꯅ ꯅꯤꯡꯊꯤꯕꯤꯗꯨ ꯌꯥꯏꯐꯕꯒꯤ ꯃꯅꯥꯛꯇ ꯂꯦꯞꯄꯝꯕꯗꯒꯤ ꯕꯤꯅꯥꯒꯤ ꯃꯅꯥꯛꯇ ꯆꯪꯁꯤꯜꯂꯛꯏ꯫ "ꯏꯃꯥ, ꯀꯩꯗꯧꯔꯒꯦ? ꯀꯀꯥꯅ ꯏꯔꯣꯟꯕ ꯍꯥꯞꯄꯣ ꯍꯥꯏꯁꯦ ꯍꯥꯞꯅꯨ ꯍꯥꯏꯔꯣ?" "ꯏꯕꯦꯝꯃ, ꯏꯃꯥꯁꯦ ꯍꯟꯗꯛꯇꯤ ꯎꯍꯩꯗꯕ ꯃꯌꯥꯝ ꯑꯃ ꯀꯟꯅ ꯎꯈꯠꯂꯛꯏ꯫ ꯑꯩꯒꯤ ꯏꯆꯥꯅꯨꯄꯥ ꯃꯩꯈꯦꯠ ꯃꯔꯨꯒꯨꯝ ꯑꯃꯈꯛ ꯇꯥꯡꯅ ꯌꯥꯎꯖꯕꯁꯦ ꯀꯔꯤ ꯂꯥꯏꯕꯛ ꯑꯣꯛꯅꯔꯕꯅꯣ ꯈꯪꯗꯦꯅꯦ꯫ ꯍꯟꯗꯛ ꯃꯔꯛꯇꯤ ꯀꯩꯅꯣꯝ ꯏꯇꯧ ꯇꯧꯔꯛꯏꯅꯦ꯫ ꯑꯩꯅ ꯍꯦꯛ ꯄꯣꯛꯄꯗꯒꯤ ꯉꯁꯤ ꯐꯥꯎꯕ ꯆꯥ ꯊꯛꯇꯕꯁꯨ ꯊꯛꯄ ꯍꯩꯔꯦꯗꯣ꯫ ꯏꯔꯣꯟꯕ ꯆꯥꯕ ꯍꯩꯇꯕꯁꯨ ꯏꯔꯣꯟꯕꯒꯁꯦ ꯈꯪꯆꯥ ꯆꯥꯅꯤꯡꯈꯠꯂꯛꯏꯌꯦ꯫ ꯏꯃꯥꯅꯅꯦ ꯀꯩ ꯍꯥꯏꯗꯣꯏꯅꯣ ꯈꯪꯗ꯭ꯔꯦ꯫ ꯅꯣꯏ ꯑꯅꯤ ꯃꯅꯨꯡꯗ ꯄꯥꯎ ꯐꯥꯎꯗꯣꯛꯅꯧꯀꯣ꯫ ꯀꯗꯥꯏ ꯀꯗꯥꯏ? ꯏꯔꯣꯟꯕꯗꯣ ꯅꯪ ꯀꯀꯥꯁꯦ ꯄꯤꯖꯕ ꯌꯥꯗꯦ꯫ ꯏꯃꯥ ꯑꯗꯨꯝ ꯄꯦꯟꯅ ꯆꯥꯊꯣꯛꯀꯦ꯫ ꯅꯣꯏ ꯑꯅꯤ ꯃꯅꯨꯡꯗ ꯍꯥꯟꯅ ꯄꯥꯎ ꯐꯖꯅ ꯐꯥꯎꯗꯣꯛꯅꯔꯒꯅꯦ, ꯍꯣꯔꯦꯟ ꯅꯨꯃꯤꯗꯥꯡꯗꯒꯤ ꯏꯔꯣꯟꯕꯁꯦ ꯄꯤꯖꯕ ꯍꯧꯁꯤꯀꯣ꯫" ꯕꯤꯅꯥꯅ ꯉꯥꯡꯂꯤꯕꯁꯤꯡꯗꯨ ꯅꯤꯡꯊꯤꯕꯤꯗꯤ ꯒ꯭ꯌꯥꯟ ꯃꯦꯟ ꯑꯃꯠꯇ ꯇꯥꯗ꯭ꯔꯤ꯫ ꯏꯄꯪ ꯄꯪꯈꯩ ꯈꯨꯝꯂꯛꯏ꯫ "ꯏꯃꯥ, ꯑꯩ ꯍꯣꯔꯦꯟ ꯀꯀꯥꯗ ꯂꯤꯁ ꯑꯃ ꯁꯦꯝꯍꯜꯂꯒꯦ, ꯀꯀꯥꯅ ꯆꯥꯗꯕꯁꯤꯡꯗꯣ꯫" "ꯍꯣ ꯍꯣ ꯍꯣꯏ, ꯑꯗꯨꯅ ꯐꯔꯅꯤ꯫ ꯂꯥꯛꯑꯣ ꯂꯥꯛꯑꯣ, ꯆꯥꯛꯁꯦ ꯆꯥꯊꯣꯛꯑꯔꯣ꯫" ꯌꯥꯏꯐꯕꯗꯤ ꯃꯃꯥꯅ ꯉꯥꯡꯂꯤꯕꯁꯤꯡꯗꯨ ꯚꯥꯞ ꯇꯥꯔꯝꯃꯤ꯫ ꯃꯊꯟꯇ ꯈꯟꯖꯤꯜꯂꯨꯕꯗ ꯃꯥꯅ ꯇꯧꯔꯤꯕꯁꯤ ꯀꯔꯤꯅꯣ ꯍꯥꯏꯅ ꯈꯟꯕꯗ ꯏꯀꯥꯏꯕꯁꯨ ꯐꯥꯎꯗꯕ ꯅꯠꯇꯦ꯫ ꯋꯥ ꯃꯈꯥ ꯇꯥꯔꯕꯗꯤ ꯑꯃꯨꯛꯀ ꯍꯦꯟꯅ ꯆꯣꯞꯄ ꯅꯪꯂꯅꯤ ꯈꯟꯗꯨꯅ ꯋꯥ ꯃꯈꯥ ꯇꯥꯗ꯭ꯔꯤ꯫ ꯆꯥꯛꯇꯨ ꯆꯥꯛꯈꯨꯝ ꯑꯃ ꯑꯅꯤ ꯍꯨꯛꯂꯕ ꯃꯇꯨꯡ ꯅꯤꯡꯊꯤꯕꯤꯗꯤ ꯌꯦꯡꯉꯒ ꯍꯥꯏꯔꯛꯏ꯫ "ꯂꯤꯟꯊꯣꯏ, ꯉꯥ ꯑꯇꯣꯏꯕ ꯊꯣꯡꯕꯗꯨ ꯂꯩꯍꯧꯔꯤꯕꯣ? ꯈꯔ ꯍꯥꯞꯄꯝꯕ ꯌꯥꯗ꯭ꯔꯣ? ꯏꯔꯣꯟꯕꯁꯨ ꯆꯥꯗ꯭ꯔꯦ ꯈꯪꯉꯗꯤ ꯂꯩꯔꯤꯕ ꯌꯦꯟꯁꯥꯡ ꯈꯔꯁꯤꯅꯗꯤ ꯆꯥꯛ ꯃꯌꯥꯝꯁꯦ ꯀꯃꯥꯏꯅ ꯆꯥꯕ ꯀꯣꯟꯅꯗꯣꯏꯅꯣ?" "ꯀꯀꯥꯅ ꯀꯩꯝꯇ ꯍꯥꯏꯔꯛꯇꯕꯗꯨꯗ ꯍꯥꯞꯄꯝꯗꯕꯅꯦ꯫ ꯍꯥꯄꯛꯀꯦ, ꯂꯩꯍꯧꯔꯤꯌꯦ꯫" ꯁꯤ ꯍꯥꯏꯔꯒ ꯐꯝꯂꯝꯕꯗꯒꯤ ꯐꯨꯛ ꯑꯃꯨꯛ ꯍꯧꯒꯠꯀꯦ ꯇꯧꯕꯗ ꯕꯤꯁꯣꯟꯅ ꯐꯠ ꯍꯥꯏꯔꯛꯏ꯫ "ꯏꯕꯦꯝꯃ, ꯅꯪ ꯆꯥꯗꯧꯗꯣ ꯑꯗꯨꯝ ꯆꯥꯖꯔꯣ꯫ ꯕꯕꯥ ꯍꯧꯒꯠꯂꯗꯧꯅꯤ꯫ ꯕꯕꯥ ꯑꯣꯏꯅ ꯍꯥꯞꯄꯤꯔꯒꯦ ꯅꯪ ꯀꯀꯥꯒꯤ ꯌꯦꯟꯁꯥꯡꯗꯨꯀꯣ꯫" ꯅꯤꯡꯊꯤꯕꯤꯗꯨ ꯇꯤꯉꯛ ꯇꯤꯉꯛ ꯌꯥꯏꯐꯕꯗ ꯌꯦꯡꯂꯝꯂꯒ ꯃꯥꯒꯤ ꯐꯝꯐꯝꯗꯨꯗ ꯐꯝꯊꯈ꯭ꯔꯦ꯫ ꯌꯥꯏꯐꯕꯗꯤ ꯈꯣꯏꯗꯧ ꯊꯤꯠꯄꯅ ꯂꯣꯏꯔꯕꯅꯤ꯫ ꯃꯕꯨꯛ ꯃꯅꯨꯡꯗ ꯈꯜꯂꯤ, "ꯃꯣꯏ ꯃꯇꯩ ꯃꯅꯥꯎꯁꯤ ꯑꯣꯟꯊꯣꯛꯅꯁꯨ ꯌꯦꯠꯂꯦ꯫ ꯑꯩꯅꯗꯤ ꯂꯤꯟꯊꯣꯏꯗ ꯍꯥꯞꯄꯟꯒꯦ ꯇꯧꯔꯒ꯫" ꯕꯤꯁꯣ ꯆꯥꯛ ꯆꯥꯕ ꯇꯣꯛꯑꯗꯨꯅ ꯃꯈꯨꯠ ꯃꯁꯥ ꯍꯥꯝꯇꯣꯛꯑꯒ ꯉꯥ ꯑꯇꯣꯏꯕ ꯊꯣꯡꯕꯗꯨ ꯃꯆꯥꯅꯨꯄꯥꯗ ꯍꯥꯞꯀꯦ ꯇꯧꯕꯗ, "ꯕꯕꯥ, ꯑꯩ ꯑꯗꯨꯝ ꯂꯧꯔꯒ ꯆꯥꯖꯔꯒꯦ꯫ ꯌꯦꯟꯁꯥꯡꯗꯣ ꯄꯨꯂꯞ ꯊꯝꯕꯤꯔꯝꯃꯨ꯫" "ꯑꯗꯨꯅ ꯐꯔꯗ꯭ꯔꯥ? ꯐꯔꯦ ꯐꯔꯦ, ꯏꯆꯥꯅ ꯑꯣꯛꯇ꯭ꯔꯤꯐꯥꯎ ꯍꯦꯛ ꯆꯥꯊꯣꯛꯎ꯫" ꯌꯦꯟꯖꯥꯡ ꯌꯥꯎꯕ ꯇꯦꯡꯀꯣꯠꯇꯨꯃ ꯄꯨꯂꯞ ꯌꯥꯏꯐꯕꯒꯤ ꯃꯃꯥꯡꯗ ꯊꯝꯂꯝꯂꯒ ꯕꯤꯁꯣꯗꯨ ꯀꯤꯆꯟꯗꯩ ꯊꯣꯛꯈ꯭ꯔꯦ꯫ ꯃꯄꯥ ꯕꯤꯁꯣ ꯍꯦꯛ ꯊꯣꯛꯈꯤꯕꯒ ꯌꯥꯏꯐꯕꯗꯨ ꯃꯃꯤꯠ ꯈꯥꯅ ꯅꯤꯡꯊꯤꯕꯤꯗ ꯌꯦꯡꯉꯒ ꯍꯥꯏꯔꯛꯏ, "ꯃꯇꯨꯡꯗꯗꯤ ꯆꯥꯛꯇꯣ ꯆꯥꯗ꯭ꯔꯤꯉꯩꯗ ꯀꯩꯀꯩ ꯑꯋꯥꯠ ꯑꯄꯥ ꯂꯩꯔꯤꯒꯦ ꯍꯥꯏꯕꯗꯣ ꯍꯥꯟꯅ ꯍꯥꯞꯂꯝꯃꯒ ꯆꯥꯗꯧꯕ, ꯈꯪꯉꯦꯗꯅ?" ꯌꯥꯏꯐꯕꯅ ꯁꯥꯎꯅ ꯍꯥꯏꯔꯛꯄ ꯋꯥꯍꯩꯗꯨ ꯇꯥꯔꯒ ꯅꯤꯡꯊꯤꯕꯤꯗꯨ ꯀꯤꯔꯨꯞ ꯀꯤꯔꯨꯞ ꯌꯥꯏꯐꯕꯗ ꯌꯦꯡꯉꯒ ꯈꯨꯝꯂꯛꯏ꯫ "ꯀꯀꯥꯅ ꯀꯩꯝꯇ ꯍꯥꯏꯔꯛꯇꯕꯗꯨꯗ ꯑꯩꯗꯤ ꯌꯥꯔꯕꯣꯏ ꯅꯤꯡꯉꯨꯔꯦ꯫" "ꯑꯣꯏ, ꯅꯆꯤꯟ ꯑꯃ ꯄꯥꯜꯂꯦꯅ ꯄꯪꯈꯨꯝꯗ ꯈꯨꯝꯅꯨꯅꯦ!" ꯈꯪꯂꯥꯎ ꯂꯥꯎꯈꯠꯂꯒ ꯍꯥꯏꯔꯛꯄꯅꯤ꯫ ꯅꯤꯡꯊꯤꯕꯤꯗꯨ ꯐꯝꯂꯝꯕꯗꯒꯤ ꯈꯪꯄ꯭ꯔꯦꯛ ꯈꯪꯉꯤ꯫ ꯃꯃꯥꯏ ꯃꯃꯤꯠꯀꯗꯨ ꯉꯥꯡꯁꯪ ꯉꯥꯡꯁꯤꯟꯈ꯭ꯔꯦ꯫ ꯌꯥꯏꯐꯕꯅ ꯁꯥꯎꯕ ꯎꯕꯁꯤ ꯉꯁꯤꯅ ꯑꯍꯥꯟꯕꯅꯤ꯫ ꯅꯣꯡꯃꯇ ꯌꯥꯏꯐꯕꯅ ꯁꯥꯎꯕ ꯎꯈꯤꯗ꯭ꯔꯤ꯫ ꯑꯃꯨꯛꯇꯁꯨ ꯅꯤꯡꯊꯤꯕꯤꯗ ꯈꯣꯟ ꯑꯀꯟꯕ ꯋꯥꯍꯩ ꯑꯃꯠꯇ ꯁꯤꯖꯤꯟꯅꯈꯤꯗ꯭ꯔꯤ꯫ ꯉꯁꯤꯗꯤ ꯏꯈꯪ ꯈꯪꯍꯧꯗꯅ ꯃꯔꯝ ꯁꯨꯡꯂꯩ ꯂꯩꯇꯅ ꯁꯥꯎꯔꯛꯄ ꯃꯇꯧ ꯑꯗꯨꯗ ꯅꯤꯡꯊꯤꯕꯤꯗꯨ ꯃꯕꯨꯛꯅꯤꯡ ꯈꯪꯅꯨꯡ ꯅꯨꯡꯁꯤꯔꯛꯇꯨꯅ ꯃꯃꯤꯠꯇꯒꯤ ꯃꯄꯤ ꯏꯔꯥ ꯆꯦꯜꯂꯛꯏ꯫ ꯅꯤꯡꯊꯤꯕꯤꯒꯤ ꯃꯇꯧ ꯑꯗꯨ ꯕꯤꯅꯥꯅ ꯎꯔꯗꯨꯅ ꯃꯆꯥꯅꯨꯄꯥꯗ ꯑꯣꯟꯁꯤꯜꯂꯒ ꯉꯥꯡꯂꯛꯏ꯫ "ꯀꯔꯤꯅꯣ ꯅꯪꯅ ꯑꯉꯥꯡꯁꯤꯗ ꯉꯥꯡꯉꯤꯗꯣ ꯍꯥ? ꯅꯪꯗꯤ ꯅꯈꯨꯠ ꯄꯥꯟꯗ꯭ꯔꯣ? ꯌꯦꯟꯁꯥꯡꯗꯣ ꯂꯧꯔꯒ ꯆꯥꯕ ꯌꯥꯗ꯭ꯔꯕꯣ? ꯑꯉꯥꯡꯁꯦ ꯆꯥꯛ ꯑꯃꯠꯇ ꯆꯥꯐꯝ ꯈꯪꯗꯦꯅꯦ꯫ ꯁ꯭ꯋꯥꯏꯗ ꯏꯁꯧ ꯇꯧ ꯂꯩꯗꯧ ꯁꯔꯨꯛꯅꯦ, ꯆꯥꯛꯇꯣ ꯁꯠ ꯁꯠ ꯆꯥꯔꯒ ꯅꯪ ꯆꯠꯇꯧꯕ ꯍꯣꯁꯄꯤꯇꯥꯜꯗꯣ ꯄ꯭ꯔꯞ ꯆꯠꯈ꯭ꯔꯣ꯫ ꯅꯁꯛꯇꯣ ꯌꯦꯡꯅꯤꯡꯗꯦꯅꯦ꯫" ꯅꯤꯡꯊꯤꯕꯤꯗ ꯑꯃꯨꯛ ꯑꯣꯟꯁꯤꯜꯂꯛꯑꯒ, "ꯏꯆꯥꯁꯤꯗꯤ ꯀꯩꯝꯇ ꯈꯜꯂꯨꯅꯨ꯫ ꯆꯥꯛꯇꯨ ꯑꯗꯨꯝ ꯅꯕꯨꯛ ꯊꯟꯅ ꯆꯥꯊꯣꯛꯎ꯫ ꯅꯣꯏ ꯀꯀꯥꯁꯦ ꯁꯣꯅꯣ ꯆꯨꯔꯕꯅꯤ꯫" ꯌꯥꯏꯐꯕꯗꯨ ꯆꯥꯛ ꯆꯥꯔꯝꯕꯗꯒꯤ ꯐꯨꯛ ꯍꯧꯒꯠꯂꯒ ꯃꯈꯨꯠ ꯍꯥꯝꯗꯣꯛꯑꯒ ꯊꯣꯛꯈꯤꯒꯦ ꯇꯧꯕꯗ, "ꯍꯦ, ꯍꯣꯁꯄꯤꯇꯥꯜꯗ ꯆꯠꯂꯗꯣꯏ ꯅꯠꯇ꯭ꯔꯣ? ꯅꯪꯒꯤ ꯁꯦꯠꯅꯕ ꯐꯤꯔꯣꯜꯗꯣ ꯐꯃꯨꯡ ꯃꯊꯛꯇ ꯊꯝꯂꯝꯕꯅꯤ꯫" ꯌꯥꯏꯐꯕ ꯃꯃꯥꯏꯗꯨ ꯐꯠ ꯂꯩꯁꯤꯜꯂꯛꯑꯒ, "ꯍꯣꯁꯄꯤꯇꯥꯜꯒ ꯑꯝꯇ ꯆꯠꯂꯣ꯫" ꯋꯥꯍꯩꯁꯤ ꯈꯛ ꯍꯥꯏꯔꯝꯃꯒ ꯊꯣꯛꯈ꯭ꯔꯦ꯫ ꯀꯔꯤ ꯑꯉꯥꯡꯅꯣꯅꯦ ꯃꯁꯤꯕꯣ? ꯀꯥꯟ ꯆꯥꯗꯅ ꯏꯁꯧꯒ ꯂꯥꯡꯂꯝꯃꯤꯁꯤꯅ꯫ ꯃꯤꯁꯦ ꯂꯤꯗ ꯂꯤꯁꯤꯜꯂꯛꯑꯗꯤ ꯃꯑꯣꯡ ꯑꯃ ꯇꯥꯗꯦꯗꯣ ꯍꯦꯛ ꯇꯧꯏꯗ꯫ ꯅꯤꯡꯊꯤꯕꯤ ꯃꯕꯨꯛꯅꯤꯡ ꯅꯨꯡꯁꯤꯗꯨꯅ ꯆꯥꯛꯇꯨ ꯆꯥꯁꯤꯟꯕ ꯐꯥꯎ ꯉꯝꯗ꯭ꯔꯤ꯫ ꯆꯥꯛꯇꯨ ꯃꯈꯨꯠꯅ ꯅꯩꯗꯨꯅ ꯁꯥꯟꯅꯔꯤ꯫ ꯅꯤꯡꯊꯤꯕꯤꯅ ꯇꯧꯔꯤꯕ ꯃꯑꯣꯡꯗꯨ ꯎꯕꯗ ꯕꯤꯅꯥꯅ ꯅꯨꯡꯉꯥꯏꯇ꯭ꯔꯗꯨꯅ ꯍꯥꯏꯔꯛꯏ, "ꯏꯍꯦ, ꯆꯥꯛꯇꯨ ꯆꯥꯊꯣꯛꯑꯣꯅꯦ, ꯑꯃꯨꯛ ꯎꯪ ꯂꯩꯔꯤꯗꯨꯅ ꯀꯩꯗꯧꯔꯒꯦ?" "ꯏꯃꯥ, ꯑꯩꯗꯤ ꯄꯨꯛ ꯊꯜꯂꯦ꯫ ꯀꯀꯥꯁꯦ ꯁꯥꯎꯈ꯭ꯔ ꯃꯥꯜꯂꯦ, ꯆꯥꯛꯁꯨ ꯃꯕꯨꯛ ꯊꯜꯂꯝꯃꯔꯣꯏ꯫" "ꯆꯥꯛ ꯐꯥꯎ ꯅꯤꯡꯊꯤ ꯅꯨꯡꯉꯥꯏꯅ ꯆꯥꯗ꯭ꯔꯤꯕ ꯅꯪꯅ ꯅꯕꯨꯛ ꯊꯜꯂꯕ? ꯅꯣꯏ ꯀꯀꯥꯒꯤꯗꯤꯅꯦ, ꯀꯩꯝꯇ ꯈꯜꯂꯨꯅꯨ, ꯃꯥꯏ ꯍꯧꯅꯕꯤꯅꯤ꯫" "ꯏꯃꯥ, ꯑꯩ ꯍꯣꯔꯦꯟ ꯆꯔꯥ ꯑꯃꯨꯛ ꯋꯥꯜꯂꯒꯦ꯫" "ꯅꯪꯒꯤꯁꯦ ꯅꯣꯏ ꯀꯀꯥꯅ ꯋꯥ ꯈꯔ ꯉꯥꯡꯂꯝꯕꯩꯔꯥ?" "ꯏꯃꯥ, ꯑꯗꯨꯏ ꯅꯠꯇꯦꯗ꯫" "ꯑꯗꯨꯗꯤ ꯆꯥꯛꯇꯣ ꯅꯕꯨꯛ ꯊꯟꯅꯕ ꯆꯥꯊꯣꯛꯎ꯫ ꯃꯥꯒꯤ ꯋꯥꯕꯨ ꯀꯩꯝꯇ ꯈꯜꯂꯨꯅꯨ ꯏꯆꯥꯁꯤꯗꯤ꯫ ꯗꯣꯛꯇꯔ ꯑꯉꯥꯎꯕ ꯍꯥꯏꯗꯣ ꯑꯁꯤꯅꯤ꯫ ꯑꯉꯥꯎꯕ ꯃꯌꯥꯝ ꯑꯃ ꯂꯥꯌꯦꯡꯕꯗꯩ ꯃꯀꯣꯛꯁꯦ ꯈꯤꯇꯪ ꯑꯌꯣ ꯅꯥꯕ ꯍꯧꯔꯛꯑꯕꯅꯤ꯫" ꯕꯤꯅꯥꯒꯤ ꯋꯥꯍꯩꯗꯨꯅ ꯅꯤꯡꯊꯤꯕꯤꯗꯤ ꯑꯃꯨꯛꯀ ꯍꯦꯟꯅ ꯂꯥꯡꯇꯛꯅꯕ ꯍꯥꯏꯕꯗꯨ ꯑꯣꯏꯔꯦ꯫ ꯃꯕꯨꯛ ꯃꯅꯨꯡꯗ ꯈꯜꯂꯤ, "ꯑꯩꯁꯦ ꯀꯀꯥꯅ ꯂꯥꯌꯦꯡꯗꯨꯅ ꯐꯔꯛꯄꯅꯦ ꯍꯥꯏꯗꯨꯅ ꯏꯃꯥꯅ ꯅꯣꯡꯃ ꯑꯩꯉꯣꯟꯗ ꯍꯥꯏꯈꯤ꯫ ꯀꯀꯥꯁꯦ ꯑꯉꯥꯎꯕ ꯃꯌꯥꯝ ꯂꯥꯌꯦꯡꯕ ꯗꯣꯛꯇꯔ ꯑꯣꯏꯔꯗꯤ ꯑꯩꯁꯨ ꯑꯉꯥꯎꯕꯤꯔꯣ? ꯀꯀꯥꯅ ꯑꯩꯕꯨ ꯂꯥꯌꯦꯡꯈꯤ ꯍꯥꯏꯁꯦ? ꯑꯩꯁꯦ ꯀꯅꯥꯅꯣ? ꯃꯐꯝ ꯑꯁꯤꯗ ꯃꯇꯧ ꯀꯔꯝꯅ ꯂꯩꯔꯝꯃꯤꯕ? ꯑꯩꯒꯤ ꯌꯨꯝ ꯑꯁꯦꯡꯕꯅ ꯀꯗꯥꯏꯗꯅꯣ? ꯑꯩꯒꯤ ꯏꯃꯥ ꯕꯕꯥꯅ ꯀꯅꯥꯅꯣ? ꯌꯨꯝ ꯑꯁꯤꯗ ꯂꯩꯔꯤꯕ ꯏꯃꯥ ꯕꯕꯥꯁꯦ ꯑꯩꯕꯨ ꯍꯦꯛ ꯄꯣꯛꯄꯤꯕ ꯏꯃꯥ ꯕꯕꯥꯃꯛꯅꯤ ꯈꯜꯂꯤꯕꯁꯦ ꯑꯩꯒꯤ ꯑꯔꯥꯟꯕ ꯋꯥꯈꯜ ꯑꯣꯏꯔꯗ꯭ꯔꯥ? ꯀꯀꯥꯒ ꯑꯩꯒ ꯀꯔꯤ ꯃꯔꯤ ꯊꯣꯛꯅꯩ?" ꯋꯥꯍꯪꯁꯤꯡ ꯑꯁꯤꯅ ꯅꯤꯡꯊꯤꯕꯤꯗꯨ ꯑꯃꯨꯛꯀ ꯍꯦꯟꯅ ꯑꯋꯥꯕ ꯍꯥꯏꯕꯗꯨ ꯑꯣꯏꯔꯦ꯫ ꯋꯥꯈꯜ ꯈꯟꯅ ꯈꯟꯅ ꯃꯃꯤꯠꯇꯒꯤ ꯃꯄꯤ ꯇꯞ ꯇꯞ ꯇꯥꯔꯛꯏ꯫ "ꯏꯍꯦ, ꯀꯩꯗꯧꯔꯦ ꯑꯃꯨꯛ ꯀꯞꯄꯗꯤ? ꯏꯃꯥꯅ ꯀꯩꯝꯇ ꯈꯟꯒꯅꯨ ꯍꯥꯏꯔꯒ꯫" "ꯏꯃꯥ, ꯑꯩ ꯋꯥ ꯑꯝꯇ ꯍꯪꯖꯒꯦ꯫" "ꯍꯪꯉꯨꯅꯦ, ꯍꯪꯉꯨꯅꯦ꯫ ꯏꯆꯥꯅ ꯍꯪꯅꯤꯡꯕ ꯋꯥꯍꯪꯗꯨ ꯀꯔꯤꯅꯣ?" "ꯏꯃꯥ, ꯑꯩꯁꯦ ꯀꯅꯥꯅꯣ?" ꯅꯤꯡꯊꯤꯕꯤꯒꯤ ꯋꯥꯍꯪ ꯑꯗꯨꯗ ꯕꯤꯅꯥꯗꯨ ꯃꯁꯥ ꯄꯨꯝꯕ ꯁ꯭ꯋꯥꯏ ꯂꯥꯎꯏ꯫ ꯅꯤꯡꯊꯤꯕꯤꯗ ꯉꯥꯏꯍꯥꯛ ꯌꯦꯡꯂꯒ ꯐꯝꯂꯝꯕꯗꯒꯤ ꯐꯨꯛ ꯍꯧꯒꯠꯂꯒ ꯃꯈꯨꯠꯇꯨ ꯍꯥꯝꯗꯣꯛꯑꯒ ꯍꯥꯏꯔꯛꯏ, "ꯅꯪ ꯀꯀꯥꯗꯣ ꯍꯣꯁꯄꯤꯇꯥꯜ ꯆꯠꯂꯣꯏ ꯍꯥꯏꯁꯦ ꯀꯩꯒꯤꯅꯣ ꯑꯃꯨꯛꯇ ꯍꯪꯉꯨꯈꯤꯒꯦ꯫ ꯅꯪꯁꯨ ꯆꯥꯛꯇꯣ ꯆꯥꯊꯣꯛꯄ ꯂꯣꯏꯁꯤꯜꯂꯝꯃꯨ꯫ ꯀꯣꯜ ꯂꯤꯛꯇꯨꯅꯅꯦ ꯏꯃꯥ ꯂꯣꯏꯁꯤꯟꯕꯤꯔꯒꯦ꯫ ꯀꯨꯏꯔꯛꯑꯣꯏ, ꯏꯃꯥ ꯐꯠ ꯂꯥꯛꯀꯦꯀꯣ꯫" ꯋꯥꯍꯩꯁꯤ ꯍꯥꯏꯔꯝꯃꯒ ꯕꯤꯅꯥ ꯀꯤꯆꯟꯗꯒꯤ ꯄ꯭ꯔꯞ ꯄ꯭ꯔꯞ ꯊꯣꯛꯈꯤ꯫ ꯅꯤꯡꯊꯤꯕꯤ ꯃꯆꯤꯟꯗ ꯇꯞꯅ ꯁꯣꯜꯂꯤ, "ꯀꯔꯤꯒꯤꯅꯣ ꯏꯃꯥꯅ ꯑꯩꯒꯤ ꯋꯥꯍꯪꯒꯤ ꯄꯥꯎꯈꯨꯝ ꯄꯤꯗ꯭ꯔꯤꯕ? ꯀꯔꯤꯒꯤꯗꯃꯛ ꯋꯥ ꯊꯩꯗꯣꯛꯅꯕ ꯍꯣꯠꯅꯔꯤꯕꯅꯣ? ꯀꯔꯤꯒꯨꯝꯕ ꯈꯔꯗꯤ ꯂꯣꯠꯁꯤꯟꯗꯨꯅ ꯊꯝꯂꯦ ꯍꯥꯏꯕ ꯑꯩ ꯈꯪꯉꯤ꯫ ꯑꯁꯦꯡꯕꯁꯦ ꯑꯩ ꯈꯪꯗꯣꯛꯅꯕ ꯍꯣꯠꯅꯗꯕ ꯌꯥꯗꯦ꯫" ꯕꯤꯅꯥꯗꯨ ꯀꯤꯆꯟꯗꯩ ꯊꯣꯛꯈꯤꯕꯒ ꯊꯣꯡꯖꯤꯟ ꯃꯔꯨꯝꯗ ꯂꯦꯞꯄꯒ ꯃꯆꯤꯟꯗ ꯇꯞꯅ ꯁꯣꯜꯂꯤ, "ꯏꯃꯥꯒꯤ ꯂꯤꯟꯊꯣꯏ, ꯅꯪ ꯏꯃꯥꯕꯨ ꯋꯥꯔꯧꯒꯅꯨꯀꯣ꯫ ꯅꯪꯒꯤ ꯋꯥꯍꯪꯒꯤ ꯄꯥꯎꯈꯨꯝ ꯄꯤꯗꯦ ꯍꯥꯏꯗꯨꯅ꯫ ꯅꯪꯅ ꯑꯍꯥꯟꯕ ꯌꯨꯝ ꯑꯁꯤꯗ ꯍꯦꯛ ꯈꯣꯡ ꯊꯥꯡꯖꯤꯜꯂꯛꯈꯤꯕ ꯅꯨꯃꯤꯠ ꯑꯗꯨꯗꯒꯤ ꯅꯪꯕꯨ ꯑꯩꯅ ꯍꯦꯛ ꯄꯣꯛꯆꯕ ꯏꯆꯥ ꯅꯤꯉꯣꯜꯃꯛꯅꯤ ꯈꯟꯈ꯭ꯔꯕꯅꯤ꯫ ꯉꯁꯤꯅ ꯉꯁꯤ ꯑꯣꯏꯔꯦ꯫ ꯃꯇꯨꯡꯗꯗꯤ ꯅꯪꯁꯦ ꯀꯅꯥꯅꯣ ꯍꯥꯏꯕ ꯋꯥꯍꯪꯗꯣ ꯏꯃꯥꯗ ꯑꯃꯨꯛ ꯍꯟꯅ ꯍꯪꯂꯛꯀꯅꯨ꯫ ꯃꯗꯨꯒꯤ ꯄꯥꯎꯈꯨꯝ ꯏꯃꯥꯗ ꯂꯩꯇꯦ꯫ ꯀꯔꯤꯒꯨꯝꯕ ꯅꯪꯅ ꯋꯥꯍꯪꯗꯨꯒꯤ ꯄꯥꯎꯈꯨꯝ ꯄꯤꯗꯕ ꯌꯥꯗꯦ ꯍꯥꯏꯔꯕꯗꯤ, ꯅꯪꯁꯦ ꯑꯩꯒꯤ ꯍꯦꯛ ꯄꯣꯛꯆꯕ ꯏꯆꯥꯅꯤ꯫ ꯃꯁꯤ ꯅꯠꯇꯅ ꯏꯃꯥꯗ ꯄꯥꯎꯈꯨꯝ ꯑꯃꯠꯇ ꯂꯩꯇꯦ꯫" ꯅꯨꯡꯊꯤꯜꯒꯤ ꯃꯇꯝꯅꯤ꯫ ꯕꯤꯅꯥ ꯃꯆꯥꯅꯨꯄꯥꯒꯤ ꯀꯥꯗ ꯆꯪꯂꯛꯏ꯫ ꯌꯥꯏꯐꯕꯗꯨ ꯐꯃꯨꯡꯗ ꯍꯤꯞꯄꯒ ꯂꯩꯔꯝꯕꯗꯩ ꯃꯃꯥ ꯆꯪꯂꯛꯄꯗꯨꯗ ꯐꯨꯛ ꯍꯧꯒꯠꯂꯒ ꯐꯝꯂꯒ ꯂꯩ꯫ "ꯍꯣꯁꯄꯤꯇꯥꯜꯁꯨ ꯆꯠꯇ꯭ꯔꯕꯅꯤꯅ ꯏꯆꯥ ꯂꯤꯟꯊꯣꯏꯒ ꯕꯖꯥꯔ ꯐꯥꯎꯗꯪ ꯆꯠꯃꯤꯟꯅꯔꯨꯒꯦꯔꯥ?" "ꯀꯩꯗꯧꯕꯅꯣ? ꯏꯃꯥꯒ ꯑꯗꯨꯝ ꯆꯠꯄ ꯌꯥꯗ꯭ꯔꯣ?" "ꯃꯐꯤ ꯃꯔꯣꯜ ꯈꯔ ꯂꯩꯅꯕ ꯍꯥꯏꯗꯨꯅ ꯏꯃꯥꯅ ꯃꯉꯣꯟꯗ ꯄꯩꯁꯥ ꯈꯔ ꯄꯤꯕꯅꯦ꯫ ꯑꯩꯒ ꯆꯠꯇꯧꯁꯨ ꯅꯣꯏ ꯄꯥꯕꯨꯡꯒꯤ ꯃꯃꯥꯟꯅꯕ ꯑꯃꯒꯤ ꯃꯆꯥꯒꯤ ꯂꯨꯍꯣꯡꯕ ꯆꯠꯇꯧꯔꯦ꯫ ꯑꯉꯥꯡꯁꯦ ꯃꯊꯟꯇ ꯆꯠꯄ ꯅꯨꯡꯉꯥꯏꯔꯣꯏ ꯇꯧꯅꯤ꯫" "ꯅꯨꯄꯤꯒꯤ ꯐꯤꯔꯣꯜ ꯂꯩꯔꯒ ꯑꯩꯒ ꯆꯠꯃꯤꯟꯅꯧ ꯍꯥꯏꯁꯤꯕꯨ ꯀꯩꯒꯤꯅꯣ?" "ꯑꯗꯨꯕꯨ ꯀꯩꯗꯧꯋꯦ ꯍꯥꯏꯒꯦ? ꯐꯔꯦ, ꯐꯔꯦ, ꯅꯪꯅ ꯆꯠꯅꯤꯡꯗ꯭ꯔꯗꯤ ꯌꯨꯝꯊꯪꯅꯕ ꯏꯕꯦꯝꯆꯥꯗꯣ ꯍꯦꯛ ꯍꯥꯏꯔꯨꯔꯒꯦ꯫" "ꯍꯥꯏꯔꯨꯔꯅꯨ, ꯑꯩꯒ ꯑꯗꯨꯝ ꯆꯠꯂꯒꯦ꯫ ꯂꯣꯏꯁꯜꯂꯣꯅ ꯍꯥꯏꯔꯝꯃꯣ꯫" "ꯉꯁꯥꯏꯅ ꯃꯔꯩ ꯃꯔꯥ ꯇꯧꯗ꯭ꯔꯁꯨ ꯀꯣꯛ ꯑꯗꯨꯃꯥꯏꯅ ꯍꯥꯏꯕ ꯌꯥꯗ꯭ꯔꯣ? ꯅꯪ ꯑꯃ ꯍꯥꯏꯕꯤꯗꯦ ꯍꯥꯏꯅꯨꯍꯦ꯫ ꯆꯥꯅꯤꯡꯕꯅꯗꯤ ꯈꯣꯠ ꯈꯣꯠ ꯈꯣꯠꯂꯝꯅꯤ꯫ ꯆꯥꯅꯤꯡꯗꯕꯒꯁꯨ ꯁꯥꯔꯤ꯫ ꯃꯁꯛꯁꯤꯒ꯫ ꯅꯪꯅ ꯍꯣꯜꯂꯤꯕ ꯁꯣꯔꯗꯣ ꯏꯃꯥꯅꯦ ꯚꯥꯞ ꯂꯣꯏꯅ ꯇꯥꯏ꯫ ꯂꯣꯏꯅ ꯈꯪꯕꯖꯥꯠꯅꯤꯀꯣ꯫ ꯁꯠ ꯁꯠ ꯅꯐꯤꯗꯣ ꯍꯣꯡꯉꯒ ꯀꯨꯝꯂꯛꯎꯀꯣ꯫" ꯕꯤꯅꯥꯗꯨ ꯉꯥꯡꯂ ꯉꯥꯡꯂꯒ ꯃꯆꯥꯅꯨꯄꯥꯒꯤ ꯀꯥꯗꯒꯤ ꯊꯣꯛꯈ꯭ꯔꯦ꯫ "ꯀꯔꯤꯅꯣ ꯍꯧꯖꯤꯛ ꯑꯩꯈꯣꯏ ꯏꯃꯥꯅ ꯂꯣꯜꯂꯝꯂꯤꯕ ꯆꯨꯔꯣꯜꯗꯨꯅ? ꯑꯁ, ꯃꯐꯝ ꯃꯔꯥꯡ ꯈꯪꯕ ꯅꯠꯇꯦꯗ꯫ ꯁꯤꯗ ꯀꯣꯛ ꯑꯃꯨꯛ ꯊꯥꯗ ꯂꯩꯗꯅ ꯃꯇꯝ ꯃꯥꯡꯅꯕꯅꯤ꯫" ꯉꯥꯏꯍꯥꯛꯀꯤ ꯃꯇꯨꯡ, ꯌꯥꯏꯐꯕꯗꯨ ꯕ꯭ꯂꯦꯛ ꯃꯆꯨꯒꯤ ꯐꯣꯔꯃꯦꯜ ꯑꯃ ꯁꯦꯠꯂꯒ, ꯌꯦꯂꯣ ꯃꯆꯨꯒꯤ ꯃꯦꯟ ꯁꯔꯠ ꯑꯃ ꯂꯤꯠꯂꯒ, ꯁꯔꯠꯇꯨ ꯃꯅꯨꯡꯗ ꯄꯣꯁ ꯇꯥꯅ ꯅꯝꯁꯤꯜꯂꯒ, ꯕ꯭ꯂꯦꯛ ꯃꯆꯨꯒꯤ ꯁꯨ ꯑꯃ ꯇꯣꯡꯉꯒ ꯃꯁꯥ ꯌꯥꯝ ꯅꯥꯟꯅ ꯃꯊꯛꯇꯒꯤ ꯀꯨꯝꯊꯔꯛꯏ꯫ ꯉꯁꯤꯗꯤ ꯌꯥꯏꯐꯕ ꯑꯗꯨꯛꯀꯤ ꯃꯇꯤꯛ ꯐꯖꯩ꯫ ꯋꯥꯡ ꯆꯥꯎꯕ, ꯃꯁꯥ ꯃꯎ ꯐꯕ ꯃꯤꯅ ꯁꯦꯠꯇꯣꯛꯂꯛꯄꯁꯦ ꯏꯄꯛꯇ ꯄꯛꯆꯩ ꯍꯥꯏꯗꯨꯅꯤ꯫ ꯀꯨꯆꯨꯁꯨ ꯌꯥꯝꯅ ꯉꯧꯕꯃꯛꯇꯤ ꯅꯠꯇꯦ, ꯀꯨꯂꯩ ꯀꯨꯆꯨꯅꯤ꯫ ꯐꯤꯕꯝ ꯃꯨꯔꯇꯤ ꯑꯃꯠꯇ ꯀꯥꯏꯗꯦ꯫ ꯌꯦꯡꯕꯗ ꯅꯨꯄꯥꯗ ꯅꯨꯄꯥ ꯃꯥꯜꯂꯤ꯫ ꯍꯥꯠꯂꯤꯕ ꯁꯝꯍꯥꯠ ꯑꯗꯨꯅ ꯃꯔꯣꯟ ꯑꯃ ꯄꯣꯁ ꯇꯥꯕꯅꯤ꯫ ꯈꯨꯗꯥꯡꯗ ꯁꯤꯔꯤꯕ ꯒꯣꯜ ꯃꯆꯨꯒꯤ ꯘꯔꯤ ꯑꯗꯨꯒ ꯁꯦꯠꯂꯤꯕ ꯗ꯭ꯔꯦꯁ ꯑꯗꯨꯒ ꯑꯗꯨꯛꯀꯤ ꯃꯇꯤꯛ ꯆꯥꯅꯩ, ꯆꯨꯅꯩ꯫ ꯂꯝꯕꯤꯗ ꯆꯠꯂꯝꯕ ꯅꯨꯄꯤꯈꯩꯅ ꯎꯔꯗꯤ ꯂꯣꯏꯅ ꯉꯥꯎꯔꯒ ꯂꯝꯕꯤꯗ ꯁꯜꯂꯒ ꯇꯥꯍꯧꯕ꯭ꯔꯥ ꯈꯪꯗꯦ꯫ ꯌꯥꯏꯐꯕꯅ ꯀꯨꯝꯂꯛꯄꯗ ꯕꯤꯅꯥꯒ ꯅꯤꯡꯊꯤꯕꯤꯒꯁꯨ ꯃꯌꯥꯏ ꯀꯥꯗ ꯂꯩꯔꯝꯃꯤ꯫ ꯅꯤꯡꯊꯤꯕꯤꯁꯨ ꯌꯥꯏꯐꯕꯗꯒꯤ ꯄꯪꯅꯣꯞ ꯅꯣꯞꯄ ꯅꯠꯇꯦ꯫ ꯈꯨꯠꯁꯦꯝꯒꯤ ꯌꯦꯛꯁꯤꯜꯂꯨꯕ ꯇꯩꯁꯤꯜꯂꯨꯕ ꯇꯧꯗꯨꯅ ꯅꯤꯡꯊꯤꯖꯕꯤ ꯃꯥꯏꯊꯣꯡꯅꯤ꯫ ꯊꯥꯖꯒꯨꯝ ꯅꯤꯡꯊꯤꯖꯕꯤ ꯃꯥꯏꯊꯣꯡ ꯑꯗꯨꯗ ꯀꯔꯤꯕꯨ ꯑꯃꯨꯛ ꯌꯦꯛꯁꯤꯟ ꯇꯩꯁꯤꯜꯂꯨꯈꯤꯒꯅꯤ? ꯏꯆꯝ ꯆꯝꯅ ꯀꯩꯝꯇ ꯌꯦꯛꯁꯤꯟ ꯇꯩꯁꯤꯟꯗ꯭ꯔꯐꯥꯎ ꯑꯗꯨꯝ ꯌꯦꯡꯕꯗ ꯏꯌꯥꯏꯗ ꯁꯥꯠꯄꯤ ꯊꯔꯣ ꯊꯝꯕꯥꯜꯒꯨꯝ ꯅꯤꯡꯊꯤꯖꯩ꯫ ꯒ꯭ꯔꯤꯟ ꯃꯆꯨꯒꯤ ꯌꯥꯝꯅꯁꯨ ꯌꯦꯛꯇꯕ ꯐꯅꯦꯛ ꯑꯃ ꯃꯁꯥ ꯅꯥꯟꯅ ꯁꯦꯠꯂꯤ꯫ ꯋꯥꯏꯠ ꯃꯆꯨꯒꯤ ꯐꯨꯔꯤꯠ ꯑꯃ ꯂꯤꯠꯂꯤ꯫ ꯅꯨꯖꯥꯒꯤ ꯄꯨꯝꯕꯨꯝ ꯇꯥꯔꯤꯕ ꯁꯝꯂꯥꯡ ꯑꯗꯨ ꯅꯥꯀꯟ ꯑꯃꯗ ꯄꯨꯂꯞ ꯈꯣꯝꯖꯤꯟꯗꯨꯅ ꯊꯥꯗꯩ꯫ ꯌꯥꯏꯐꯕꯗꯨ ꯅꯤꯡꯊꯤꯕꯤ ꯎꯕꯗ ꯉꯥꯏꯍꯥꯛꯇꯤ ꯇꯔꯪ ꯆꯠꯈ꯭ꯔꯕꯅꯤ꯫ ꯃꯃꯥ ꯂꯩꯕꯅꯤꯅ ꯀꯥꯔꯟ ꯑꯃꯨꯛ ꯇꯥꯔꯛꯑꯅꯤ ꯈꯟꯗꯨꯅ, "ꯑꯩ ꯒꯥꯔꯤ ꯊꯧꯗꯣꯛꯑꯝꯃꯒꯦ, ꯁꯠ ꯁꯠ ꯊꯣꯛꯂꯛꯑꯣ꯫" ꯋꯥꯍꯩꯁꯤꯈꯛ ꯍꯥꯏꯔꯝꯃꯒ ꯊꯣꯛꯈ꯭ꯔꯦ꯫ "ꯏꯃꯥ, ꯅꯆꯥ ꯑꯃꯨꯛ ꯆꯠꯆꯔꯨꯈꯤꯒꯦ꯫" ꯅꯤꯡꯊꯤꯕꯤꯅ ꯌꯥꯝꯅ ꯇꯞꯅ ꯃꯣꯡ ꯍꯥꯗꯅ ꯍꯥꯏꯔꯛꯄ ꯋꯥꯍꯩꯅꯤ꯫ ꯋꯥꯍꯩꯁꯦ ꯍꯥꯏꯕ ꯍꯦꯛ ꯂꯣꯏꯕꯒ ꯕꯤꯅꯥꯒꯤ ꯃꯈꯣꯡ ꯁꯣꯛꯇꯨꯅ ꯈꯣꯏꯔꯝꯃꯤ꯫ "ꯌꯥꯔꯦ, ꯌꯥꯔꯦ, ꯁꯦ ꯍꯧꯒꯠꯂꯨ, ꯏꯃꯥ ꯃꯅꯝ ꯅꯝꯕꯤꯒꯦꯁꯦ꯫" ꯕꯤꯅꯥꯅ ꯅꯤꯡꯊꯤꯕꯤꯕꯨ ꯃꯅꯝ ꯅꯝꯕꯤꯔꯦ꯫ ꯃꯅꯝ ꯅꯝꯕ ꯂꯣꯏꯔꯒ ꯍꯥꯏꯔꯛꯏ, "ꯄꯪꯊꯦꯡ ꯊꯦꯡꯂꯛꯀꯅꯨꯀꯣ, ꯅꯪ ꯕꯕꯥꯒ ꯑꯩꯒꯁꯨ ꯂꯨꯍꯣꯡꯕ ꯆꯠꯊꯣꯛꯇꯧꯔꯦ꯫ ꯌꯨꯝꯁꯦ ꯀꯅꯥꯝꯇ ꯂꯩꯔꯔꯣꯏ꯫ ꯉꯟꯇꯥꯅ ꯍꯜꯂꯛꯎꯀꯣ꯫ ꯅꯣꯏꯅ ꯍꯣꯔꯦꯟ ꯍꯜꯂꯛꯄꯗꯅꯦ, ꯃꯅꯥ ꯃꯁꯤꯡ ꯌꯣꯟꯕ ꯀꯩꯊꯦꯜꯗꯩ ꯁꯣꯏꯕꯨꯝꯗꯣ ꯈꯔ ꯂꯩꯔꯛꯑꯣ꯫ ꯑꯃꯁꯦ ꯏꯔꯣꯟꯕ ꯆꯥꯈꯤꯗꯕꯒꯤ ꯁꯥꯎꯔꯤꯕꯅꯤ꯫ ꯍꯣꯔꯦꯟ ꯐꯖꯅ ꯂꯣꯜꯂꯒ ꯄꯤꯖꯁꯤ꯫" "ꯍꯣꯏ, ꯏꯃꯥ꯫" ꯅꯤꯡꯊꯤꯕꯤꯗꯨ ꯃꯣꯡ ꯍꯥꯗꯅ ꯇꯞꯅ ꯃꯁꯝꯗꯨ ꯅꯥꯟ ꯅꯥꯟꯗꯨꯅ ꯏꯃꯨꯡꯗꯒꯤ ꯃꯄꯥꯟꯗ ꯊꯣꯛꯂꯛꯏ꯫ ꯕꯤꯅꯥꯁꯨ ꯅꯤꯡꯊꯤꯕꯤꯒꯤ ꯃꯇꯨꯡ ꯏꯟꯅꯗꯨꯅ ꯃꯄꯥꯟꯗ ꯊꯣꯛꯂꯛꯏ꯫ ꯁꯨꯃꯥꯡ ꯃꯇꯣꯟꯗ ꯌꯥꯏꯐꯕꯒꯤ i20ꯗꯨ ꯊꯧꯗꯣꯛꯇꯨꯅ ꯉꯥꯏꯔꯒ ꯂꯩꯔꯝꯃꯤ꯫ ꯅꯤꯡꯊꯤꯕꯤꯗꯨ ꯒꯥꯔꯤ ꯈꯥꯝꯂꯤꯕ ꯑꯗꯨꯒꯤ ꯃꯅꯥꯛꯇ ꯆꯪꯁꯤꯜꯂꯒ ꯃꯅꯤꯡꯒꯤ ꯊꯣꯡꯗꯨ ꯍꯥꯡꯇꯣꯛꯑꯒ ꯀꯥꯈꯠꯇꯨꯅ ꯐꯝꯒꯦ ꯇꯧꯕꯒ ꯌꯥꯏꯐꯕꯅ ꯍꯥꯏꯔꯛꯏ, "ꯑꯩ ꯅꯪꯒꯤ ꯗ꯭ꯔꯥꯏꯚꯔ ꯅꯠꯇꯦ, ꯃꯃꯥꯡꯗ ꯇꯣꯡꯉꯨ ꯂꯥꯎ꯫" ꯌꯥꯏꯐꯕꯒꯤ ꯋꯥꯍꯩꯗꯨ ꯇꯥꯔꯒ ꯅꯤꯡꯊꯤꯕꯤꯒꯤ ꯉꯧꯔꯣꯛ ꯉꯧꯕꯤ ꯃꯥꯏꯊꯣꯡꯗꯨ ꯏꯀꯥꯏ ꯅꯨꯡꯁꯤ ꯌꯥꯅꯗꯨꯅ ꯉꯥꯡꯁꯪ ꯉꯥꯡꯁꯤꯜꯂꯤ꯫ ꯊꯣꯡꯗꯨ ꯐꯠ ꯊꯤꯡꯖꯤꯜꯂꯒ ꯃꯃꯥꯡꯒꯤ ꯊꯣꯡꯗꯨ ꯍꯥꯡꯗꯣꯛꯑꯒ ꯀꯥꯈꯠꯇꯨꯅ ꯐꯝꯃꯤ꯫ ꯌꯥꯏꯐꯕꯅ ꯁ꯭ꯇꯥꯔꯠ ꯇꯧꯗꯨꯅ ꯒꯥꯔꯤꯗꯨ ꯊꯧꯒꯦ ꯇꯧꯕꯒ ꯅꯤꯡꯊꯤꯕꯤꯗ ꯍꯥꯏꯐꯦꯠ ꯌꯦꯡꯂꯒ ꯍꯥꯏꯔꯛꯏ, "ꯁꯤꯠ ꯕꯦꯜꯠꯗꯨ ꯐꯥꯖꯤꯜꯂꯨ꯫" ꯇꯞꯅ ꯈꯨꯝꯂꯛꯏ ꯅꯤꯡꯊꯤꯕꯤꯅ, "ꯀꯀꯥ, ꯀꯃꯥꯏꯅ ꯐꯥꯗꯣꯏꯅꯣ? ꯑꯩ ꯍꯩꯇꯤꯌꯦ꯫" ꯌꯥꯏꯐꯕ ꯋꯥ ꯃꯈꯥ ꯇꯥꯗꯦ꯫ ꯃꯁꯥꯗ ꯐꯥꯔꯝꯕ ꯁꯤꯠ ꯕꯦꯜꯠꯗꯨ ꯂꯧꯊꯣꯛꯑꯒ ꯅꯤꯡꯊꯤꯕꯤꯒꯤ ꯅꯥꯀꯟꯗ ꯂꯩꯔꯤꯕ ꯁꯤꯠ ꯕꯦꯜꯗꯨ ꯃꯈꯨꯠꯇꯨꯅ ꯂꯥꯝꯃꯒ ꯅꯤꯡꯊꯤꯖꯅ ꯐꯥꯖꯤꯟꯕꯤꯔꯦ꯫ ꯅꯤꯡꯊꯤꯕꯤꯗꯤ ꯌꯥꯏꯐꯕꯅ ꯃꯥꯒꯤ ꯃꯅꯥꯛꯇ ꯈꯪꯅꯛ ꯅꯛꯁꯤꯜꯂꯛꯄꯗꯨꯗ ꯃꯁꯥꯗꯨ ꯃꯤꯍꯨꯜ ꯁ꯭ꯋꯥꯏ ꯁ꯭ꯋꯥꯏ ꯂꯥꯎꯏ꯫ ꯃꯁꯥꯗ ꯏꯍꯩ ꯍꯩꯅꯗꯕꯁꯨ ꯐꯥꯎꯔꯛꯏ꯫ ꯑꯁꯨꯝꯅ ꯃꯈꯣꯏ ꯑꯅꯤ ꯕꯖꯥꯔ ꯇꯝꯅ ꯒꯥꯔꯤꯗꯨ ꯊꯧꯗꯨꯅ ꯂꯥꯛꯏ꯫ ꯒꯥꯔꯤ ꯃꯅꯨꯡꯗ ꯃꯈꯣꯏ ꯑꯅꯤꯃꯛ ꯋꯥꯂꯟ ꯑꯃꯠꯇ ꯉꯥꯡꯅꯗꯦ꯫ ꯅꯤꯡꯊꯤꯕꯤꯁꯨ ꯃꯃꯥꯏꯗꯨ ꯂꯩꯊꯣꯛꯇꯨꯅ ꯅꯥꯀꯟꯗ ꯌꯦꯡꯗꯨꯅ ꯂꯩꯔꯤ꯫ ꯌꯥꯏꯐꯕꯁꯨ ꯋꯥ ꯉꯥꯡꯖꯗꯦ꯫ ꯍꯥꯏꯕꯩ ꯋꯥꯅꯤ, ꯅꯤꯡꯊꯤꯕꯤꯗ ꯑꯃꯨꯛ ꯑꯃꯨꯛꯇꯤ ꯌꯦꯡꯂꯛꯏ꯫ ꯉꯥꯏꯍꯥꯛ ꯇꯨꯃꯤꯟꯅ ꯂꯩꯔꯕ ꯃꯇꯨꯡ ꯌꯥꯏꯐꯕꯅ ꯈꯪꯍꯥꯏ ꯍꯥꯏꯔꯛꯏ, "ꯁꯣꯔꯤ꯫" ꯌꯥꯏꯐꯕꯒꯤ ꯋꯥꯍꯩꯗꯨ ꯇꯥꯕꯗ ꯅꯤꯡꯊꯤꯕꯤꯗꯨ ꯃꯃꯥꯏꯗꯨ ꯅꯥꯀꯟꯗ ꯑꯣꯟꯊꯣꯛꯑꯒ ꯂꯩꯔꯝꯕꯗꯩ ꯌꯥꯏꯐꯕ ꯂꯣꯝꯗ ꯐꯠ ꯂꯩꯁꯤꯜꯂꯛꯇꯨꯅ ꯌꯦꯡꯂꯛꯏ꯫